ꯑꯍꯥꯟꯕꯃꯛꯇꯗ ꯀꯣꯐꯤ ꯋꯤꯠ ꯇꯣꯝ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯕꯒ ꯂꯣꯏꯅꯅ ꯊꯥꯒꯠꯄ ꯐꯣꯡꯗꯣꯛꯆꯔꯤ꯫ ꯉꯁꯤꯁꯨ ꯑꯗꯣꯝꯒꯤꯗꯃꯛꯇ ꯑꯅꯧꯕ ꯒꯦꯁ, ꯏꯁꯩꯒꯤ ꯂꯝꯗ ꯏꯔꯝꯗꯝ ꯑꯁꯤꯒꯤ ꯁꯔꯨꯛ ꯆꯥꯎꯅ ꯐꯝ ꯀꯟꯕ ꯉꯝꯕꯤꯈ꯭ꯔꯕꯤ ꯑꯩꯈꯣꯏ ꯄꯨꯝꯅꯃꯛꯀꯤ ꯔꯣꯁꯅꯤ ꯂꯥꯏꯁ꯭ꯔꯝ ꯈꯨꯗꯣꯜ ꯇꯝꯖꯒꯦ꯫ ꯑꯍꯥꯟꯕꯃꯛꯇꯗ ꯔꯣꯁꯅꯤꯕꯨ ꯑꯩꯈꯣꯏ ꯇꯣꯝ ꯇꯤꯚꯤꯒꯤ ꯃꯥꯏꯀꯩꯗꯒꯤ ꯍꯥꯏꯖꯔꯨꯕ ꯃꯇꯝꯗ ꯍꯔꯥꯎ ꯍꯔꯥꯎ ꯌꯥꯕꯤꯔꯛꯇꯨꯅ ꯑꯆꯤꯟꯕ ꯀꯌꯥ ꯑꯃ ꯈꯥꯏꯗꯣꯛꯄꯤꯗꯨꯅ ꯑꯩꯈꯣꯏ ꯁ꯭ꯇꯨꯗꯤꯑꯣꯗ ꯂꯦꯡꯁꯤꯟꯕꯤꯔꯛꯄꯒꯤꯗꯃꯛꯇ ꯇꯣꯝ ꯇꯤꯚꯤꯒꯤ ꯃꯍꯨꯠ ꯁꯤꯟꯖꯔꯒ ꯊꯥꯒꯠ ꯋꯥꯍꯩ ꯐꯣꯡꯗꯣꯛꯆꯔꯤ꯫ ꯊꯥꯒꯠꯆꯔꯤ, ꯏꯆꯦ꯫ ꯌꯥꯝ ꯅꯨꯡꯉꯥꯏꯖꯩ꯫ ꯔꯣꯁꯅꯤ, ꯑꯩꯈꯣꯏ ꯉꯁꯤ ꯑꯩꯈꯣꯏꯒꯤ ꯚ꯭ꯌꯨꯋꯔꯁꯤꯡꯁꯤꯒꯤ ꯑꯄꯥꯝꯕꯁꯤ ꯏꯁꯩ ꯉꯥꯛꯇ, ꯔꯣꯁꯅꯤꯒꯤ ꯀꯨꯏꯅ ꯇꯥꯕ ꯐꯪꯖꯔꯛꯇꯕꯒꯤ ꯏꯁꯩ ꯉꯥꯛꯇ ꯇꯥꯅꯤꯡꯕ ꯈꯔ, ꯑꯗꯒꯤ ꯔꯣꯁꯅꯤꯒ ꯋꯥꯔꯤ ꯋꯥꯇꯥꯏ ꯁꯥꯅꯤꯡꯕ, ꯔꯣꯁꯅꯤꯒꯤ ꯄꯨꯟꯁꯤꯁꯤꯗ ꯀꯔꯤ ꯀꯔꯤ ꯀꯃꯥꯏꯅ ꯇꯧꯕꯤꯔꯤꯒꯦ ꯀꯥꯏꯁꯦ, ꯁꯤ ꯈꯪꯅꯤꯡꯕ ꯇꯪꯈꯥꯏ ꯇꯪꯈꯥꯏꯅꯦꯕ꯫ ꯑꯗꯨꯕꯨ ꯑꯩꯈꯣꯏꯗꯤ ꯑꯩꯈꯣꯏꯒꯤ ꯚ꯭ꯌꯨꯋꯔꯁꯤꯡꯁꯤꯒꯤ ꯄꯦꯟꯅꯅꯕ ꯇꯧꯖꯔꯤꯕꯅꯤꯅ, ꯑꯩꯈꯣꯏ ꯚ꯭ꯌꯨꯋꯔꯁ ꯇꯪꯈꯥꯏꯒꯤ ꯏꯁꯩꯁꯨ ꯃꯇꯦꯛ ꯑꯃ, ꯋꯥꯔꯤꯁꯨ ꯃꯇꯦꯛ ꯑꯃ ꯁꯥꯕꯤ ꯇꯥꯏ꯫ ꯔꯣꯁꯅꯤꯅ ꯑꯗꯨꯃꯒꯤ ꯑꯌꯥꯕ ꯄꯤꯕꯤꯒꯅꯤ꯫ ꯑꯗꯣ ꯑꯍꯥꯟꯕꯗ ꯑꯩꯈꯣꯏꯅ ꯍꯪꯖꯅꯤꯡꯉꯤꯁꯦ, ꯔꯣꯁꯅꯤꯒꯤ ꯏꯃꯥ ꯕꯕꯥꯒꯤ ꯃꯤꯡ ꯑꯃꯗꯤ ꯍꯧꯖꯤꯛꯁꯦ ꯌꯨꯝ ꯄꯥꯟꯕꯤꯔꯕꯅꯤꯅ ꯏꯄꯨꯔꯣꯏꯕꯒꯤ ꯃꯤꯡ, ꯏꯆꯥ ꯀꯌꯥ ꯁꯨꯔꯦ, ꯀꯩ ꯂꯝꯗ, ꯑꯗꯨꯁꯨ ꯍꯥꯏꯐꯦꯠꯇꯪ ꯊꯝꯕꯤꯌꯨ꯫ ꯑꯩꯒꯤ ꯏꯄꯥꯒꯤ ꯃꯤꯡꯅꯀꯣ ꯂꯥꯏꯁ꯭ꯔꯝ ꯅꯕꯆꯟꯗ꯭ꯔ, ꯑꯗꯨꯒ ꯏꯃꯥꯒꯤꯅ ꯄꯥꯁꯅꯥ꯫ ꯑꯗꯣ ꯑꯩꯁꯦ ꯁꯤꯡꯖꯃꯩ ꯃꯈꯥ ꯅꯥꯎꯔꯦꯝ ꯂꯩꯀꯥꯏꯗꯩꯅꯦꯕꯀꯣ꯫ ꯑꯩꯁꯦ ꯋꯥ ꯉꯥꯡꯕꯗ ꯂꯩ ꯈꯔ ꯇꯠꯂꯤꯀꯣ꯫ ꯀꯩꯁꯨ ꯀꯥꯏꯗꯦ꯫ ꯑꯗ ꯇꯞꯅ ꯇꯞꯅ ꯁꯨꯝ ꯍꯥꯏꯖꯔꯛꯀꯦ꯫ ꯍꯥꯏꯕꯤꯌꯨ, ꯍꯥꯏꯕꯤꯌꯨ꯫ ꯁꯨꯃꯥꯏꯅ ꯏꯟꯇꯔꯚ꯭ꯌꯨꯒꯨꯝꯕ ꯂꯧꯔꯒꯅꯁꯨ ꯍꯦꯟꯅ ꯇꯠꯄꯁꯦ ꯍꯦꯜꯂꯦꯕ꯫ ꯆꯨꯝꯅ ꯁꯨꯝ ꯉꯥꯡꯉꯒꯅ ꯑꯃꯨꯛ ꯐꯩꯌꯦꯕꯀꯣ꯫ ꯑꯗꯣ ꯑꯩ ꯍꯧꯖꯤꯛꯅ ꯌꯨꯝ ꯄꯥꯜꯂꯤꯁꯤꯅ ꯋꯥꯡꯈꯩꯗꯅꯦꯕ꯫ ꯑꯗꯨꯒ ꯀꯩꯅꯣꯗꯅꯦ, ꯑꯗꯣ ꯑꯩꯒꯤ ꯅꯨꯄꯥꯒꯤ ꯃꯃꯤꯡꯅ ꯋꯥꯡꯈꯩ ꯃꯌꯨꯝ ꯁꯟꯖꯣꯏ ꯀꯧꯋꯦ꯫ ꯑꯗꯣ ꯑꯩꯒꯤ ꯋꯥꯡꯈꯩ ꯌꯣꯡꯂꯥꯡ ꯂꯩꯀꯥꯏ꯫ ꯑꯗꯣ ꯄꯥꯜꯂꯦ꯫ ꯏꯆꯥ ꯑꯃ ꯌꯥꯎꯖꯔꯦ꯫ ꯅꯨꯄꯤꯅꯦ꯫ ꯆꯍꯤ 1ꯒ ꯃꯈꯥꯏ ꯑꯗꯨꯃꯥꯏꯅ ꯁꯨꯔꯦ꯫ ꯑꯣ, ꯑꯗꯨꯗꯤ ꯌꯥꯝꯅ ꯅꯨꯡꯁꯤꯕ ꯃꯇꯝꯅꯤꯀꯣ꯫ ꯃꯥꯅꯦ꯫ ꯏꯆꯥꯗꯣ꯫ ꯋꯥ ꯉꯥꯡꯕ ꯈꯤꯇꯪ ꯈꯤꯇꯪ ꯍꯩꯔꯛꯄꯒꯤꯕꯀꯣ꯫ ꯃꯥꯅꯦ꯫ ꯌꯥꯝ ꯅꯨꯡꯉꯥꯏꯖꯩ꯫ ꯃꯈꯥ ꯑꯁꯤ ꯆꯠꯊꯖꯔꯛꯄ ꯑꯣꯏꯅꯀꯣ, ꯑꯩꯈꯣꯏꯒꯤ ꯚ꯭ꯌꯨꯋꯔꯁꯤꯡꯗꯅꯦ ꯏꯁꯩ ꯑꯝꯇꯪ ꯈꯨꯗꯣꯜ ꯇꯝꯕꯤꯌꯨ꯫ ꯔꯣꯁꯅꯤꯅ ꯈ꯭ꯋꯥꯏꯗꯒꯤ ꯄꯥꯝꯖꯈꯤꯕ ꯏꯁꯩ ꯑꯝꯇꯪ ꯈꯨꯗꯣꯜ ꯇꯝꯕꯤꯌꯨ꯫ ꯍꯣꯏ, ꯑꯩꯅ ꯈ꯭ꯋꯥꯏ ꯐꯥꯔꯁꯀꯤꯀꯣ, ꯁꯛꯆꯈꯤꯕ ꯃꯤ ꯃꯌꯥꯝ ꯃꯁꯛꯀꯣ ꯈꯪꯕꯤꯈꯤꯕꯗꯣ꯫ ꯈꯪꯕꯤꯈꯤꯕ ꯏꯁꯩ ꯑꯃ ꯁꯛꯆꯒꯦꯀꯣ꯫ ꯌꯥꯏ꯫ ꯂꯩꯁꯥ ꯄꯨꯡꯀꯛ ꯐꯥꯖꯔꯛꯄꯗ ꯉꯥꯏꯔꯤ, ꯅꯨꯡꯁꯤꯕ ꯀꯔꯤꯅꯣ ꯈꯪꯖꯗ꯭ꯔꯤ ꯑꯩꯗꯤ꯫ ꯇꯝꯕꯤꯈꯤꯅꯨ ꯅꯨꯡꯁꯤꯕ, ꯈꯪꯍꯟꯕꯤꯅꯨ ꯑꯄꯥꯝꯕ, ꯀꯥꯏꯅꯕꯁꯨ ꯀꯤꯖꯩ, ꯊꯨꯡꯅꯕꯁꯨ ꯄꯥꯝꯗ꯭ꯔꯤ, ꯄꯥꯝꯗ꯭ꯔꯤ, ꯄꯥꯝꯗ꯭ꯔꯤ꯫ ꯂꯩꯁꯥ ꯄꯨꯡꯀꯛ ꯐꯥꯖꯔꯛꯄꯗ ꯉꯥꯏꯔꯤ, ꯅꯨꯡꯁꯤꯕ ꯀꯔꯤꯅꯣ ꯈꯪꯖꯗ꯭ꯔꯤ ꯑꯩꯗꯤ꯫ ꯁꯤꯒꯤ ꯏꯁꯩꯁꯦ ꯑꯩꯈꯣꯏ ꯃꯇꯝꯒꯤ ꯏꯁꯩꯅꯦ, ꯑꯩ ꯅꯤꯡꯁꯤꯡꯖꯩ꯫ ꯑꯩꯈꯣꯏꯅ, ꯀꯩ ꯍꯥꯏ, ꯑꯦꯜꯕꯝꯒꯤ ꯂꯥꯏꯟꯗ, ꯐꯤꯂꯝꯒꯤ ꯂꯥꯏꯟꯗ ꯈꯣꯡꯗꯥꯖꯔꯛꯄ ꯍꯧꯖꯔꯛꯄꯒꯤ ꯇꯥꯏꯃꯤꯡꯁꯦ, ꯁꯤꯁꯦ ꯌꯥꯝ ꯀꯟꯅ ꯃꯌꯥꯝꯅ ꯈꯪꯅꯕꯤꯈꯤꯕ, ꯌꯥꯝꯅ ꯄꯥꯝꯅꯈꯤꯕ ꯏꯁꯩꯅꯦ꯫ ꯌꯥꯝ ꯅꯨꯡꯉꯥꯏꯖꯩ꯫ ꯃꯈꯥ ꯆꯠꯊꯖꯔꯛꯄ ꯑꯣꯏꯅ, ꯔꯣꯁꯅꯤꯅ ꯏꯁꯩ ꯁꯛꯄꯁꯤ ꯆꯍꯤ ꯀꯌꯥꯗꯒꯤ ꯍꯧꯕꯤꯈꯤ, ꯑꯗꯨꯒ ꯑꯣꯖꯥ ꯀꯅꯥꯒꯤ ꯃꯈꯥꯗ ꯇꯝꯕꯤꯔꯛꯑꯒ ꯏꯁꯩ ꯁꯛꯄꯁꯦ ꯍꯧꯕꯤꯔꯛꯈꯤꯕꯅꯣ ꯍꯥꯏꯕꯁꯨ ꯃꯇꯦꯛ ꯈꯤꯇꯪ ꯊꯝꯕꯤꯌꯨ꯫ ꯑꯩꯁꯦ ꯑꯗꯨꯝ ꯌꯥꯝꯅ ꯑꯉꯥꯡ ꯑꯣꯏꯔꯤꯉꯩꯗꯒꯤ ꯀ꯭ꯂꯥꯁ 3, 4ꯗꯣ ꯑꯗꯨꯋꯥꯏꯗꯒꯤ ꯑꯗꯨꯝ ꯍꯧꯖꯔꯛꯑꯦ ꯇꯝꯕꯁꯦ꯫ ꯑꯗꯨꯒ ꯑꯉꯥꯡ ꯑꯣꯏꯔꯤꯉꯩꯗꯒꯤ ꯁꯨꯝ ꯇꯦꯞꯀ ꯁꯨꯝ ꯊꯥꯕ ꯁꯨꯝ ꯂꯩꯗꯅ, ꯑꯗꯨꯝ ꯏꯁꯩꯒꯤ ꯇꯥꯟ ꯈꯪꯗꯦ ꯑꯃ ꯈꯪꯗꯦ ꯁꯨꯝ ꯇꯧꯕꯗꯣ, ꯑꯗꯨꯃꯥꯏꯅ ꯇꯧꯕꯗꯤ ꯇꯧꯔꯦ꯫ ꯑꯩꯈꯣꯏꯒꯤ ꯂꯩꯀꯥꯏꯒꯤꯗ ꯑꯣꯖꯥ ꯔꯕꯤꯅꯀꯣ ꯑꯃꯒ, ꯔꯕꯤꯅꯅ ꯑꯃꯒ ꯂꯩꯌꯦ꯫ ꯑꯗꯨꯒꯤ ꯃꯣꯏꯗ ꯍꯥꯟꯅ ꯏꯁꯩꯁꯦ ꯁꯨꯝ ꯀꯩꯅꯣ ꯑꯣꯏꯖꯔꯛꯑꯦ꯫ ꯑꯗꯨꯒ ꯑꯩꯅ ꯀ꯭ꯂꯥꯁ 6 ꯀꯥꯕ ꯃꯇꯝꯗ MGUꯗ ꯑꯩꯒꯤ ꯅꯥꯏꯠ ꯑꯃꯀꯣ, ꯑꯗꯨ ꯑꯃꯨꯛ ꯇꯧꯔꯦ꯫ ꯑꯗꯨꯒ ꯑꯩꯁꯦ ꯑꯗꯨ ꯑꯩꯈꯣꯏꯒꯤ ꯑꯣꯖꯥ ꯅꯨꯄꯤ ꯑꯃꯗ ꯑꯃꯨꯛ ꯀ꯭ꯂꯥꯁꯤꯀꯦꯜꯁꯦ, ꯑꯣꯖꯥ ꯑꯔꯨꯟꯀꯨꯃꯥꯔꯤꯗ ꯑꯗꯨꯃꯥꯏꯅ ꯇꯧꯔꯒ ꯀ꯭ꯂꯥꯁ 10ꯒꯤ ꯃꯇꯝꯗꯨꯗ ꯑꯩꯁꯦ ꯑꯗꯨ ꯃꯇꯝꯗ ꯀ꯭ꯂꯥꯁꯤꯀꯦꯜꯗ ꯁꯔꯠꯁꯦ ꯑꯗꯨꯐꯥꯎꯇ ꯑꯗꯨꯝ ꯀꯩꯅꯣ ꯑꯣꯏꯖꯔꯦꯕ, ꯑꯩꯁꯦ ꯂꯣꯏꯔꯦꯕ꯫ ꯂꯣꯏꯔꯕ ꯃꯇꯨꯡꯁꯤꯗ ꯑꯩꯁꯦ ꯑꯩꯈꯣꯏꯒꯤ ꯏꯃꯥꯁꯦ, ꯁꯤꯗꯤ ꯑꯗꯨꯝ ꯏꯁꯩꯁꯦ ꯃꯥ ꯑꯗꯨꯝ ꯌꯥꯝ ꯀꯩꯅꯣ ꯇꯧꯋꯤ, ꯕꯦꯀꯤꯡ ꯑꯗꯨꯝ ꯍꯧꯖꯤꯛꯁꯨ ꯑꯩꯒꯤ ꯃꯇꯨꯡꯁꯦ ꯑꯩꯈꯣꯏ ꯃꯥꯅ ꯑꯗꯨꯝ ꯀꯩꯅꯣ ꯇꯧꯔꯤ, ꯏꯜꯂꯤ꯫ ꯃꯤꯉꯩꯅꯕꯨ ꯍꯥꯏꯌꯦꯕ, "ꯑꯁ, ꯀꯩꯅꯣ ꯅꯪꯗꯤ ꯌꯨꯝ ꯄꯥꯜꯂꯕꯒ ꯅꯃꯥꯁꯦ ꯑꯗꯨꯝ ꯀꯣꯏꯆꯦꯟ ꯆꯦꯜ ꯂꯩꯌꯦꯅ"꯫ ꯊꯥꯗꯣꯛꯇ꯭ꯔꯦꯅ꯫ ꯑꯩ ꯉꯁꯥꯏ ꯑꯩꯁꯨ ꯑꯉꯥꯡ ꯑꯣꯏꯔꯤꯉꯩꯗ ꯃꯥꯒ ꯑꯗꯨꯝ ꯆꯠꯈꯤꯕꯅꯤꯅꯕꯀꯣ, ꯏꯊꯟꯗ ꯆꯠꯄꯁꯦ ꯑꯗꯨꯝ ꯍꯩꯅꯗ꯭ꯔꯦꯕ꯫ ꯑꯗꯨꯒ ꯑꯩꯈꯣꯏꯒꯤ ꯄꯥꯕꯨꯡꯁꯤꯗꯤ ꯀꯌꯥꯀꯣ, ꯈ꯭ꯋꯥꯏ ꯐꯥꯔꯁꯇꯗꯤ "ꯀꯩꯗꯧꯗꯣꯏꯅꯣ ꯏꯁꯩ ꯁꯛꯑꯒ, ꯑꯁ, ꯂꯥꯏꯔꯤꯛ ꯂꯥꯏꯁꯨ ꯀꯟꯅ ꯍꯣꯠꯅꯧ", ꯑꯗꯨ ꯑꯗꯨꯅ ꯑꯗꯨꯝ ꯍꯥꯏ ꯃꯥꯁꯦ ꯑꯉꯥꯡ ꯑꯣꯏꯔꯤꯉꯩꯗ꯫ ꯑꯗꯣ ꯑꯩꯁꯦ ꯑꯉꯥꯡ ꯑꯣꯏꯔꯤꯉꯩꯗ ꯁ꯭ꯀꯨꯜꯒꯨꯝꯕꯗꯒ ꯑꯗꯨꯝ ꯁꯛꯑꯦ ꯏꯁꯩꯁꯦ꯫ ꯑꯗꯣ ꯑꯩꯈꯣꯏ ꯄꯥꯕꯨꯡꯁꯦ ꯌꯥꯗꯦ꯫ ꯑꯗꯨꯗꯤ ꯑꯩꯁꯦ ꯀꯝꯄꯤꯇꯤꯁꯟꯒꯨꯝꯕ ꯁꯨꯝ ꯑꯗꯨꯒꯨꯝꯕ ꯃꯌꯥꯝꯗꯣ ꯌꯥꯎꯔꯦ꯫ ꯑꯗ ꯌꯥꯎꯔꯀꯥꯟꯁꯤꯗ ꯑꯩꯈꯣꯏ ꯄꯥꯕꯨꯡꯁꯦ ꯑꯍꯥꯟꯕꯗ ꯁꯨꯡꯌꯥ ꯌꯥꯗꯦꯕ ꯃꯥꯁꯦ꯫ "ꯑꯁ, ꯀꯩ ꯀꯥꯟꯅꯕ ꯅꯨꯄꯤꯅ ꯏꯁꯩ ꯁꯛꯑꯒ ꯑꯗꯨ ꯇꯧꯔ ꯂꯥꯏꯔꯤꯛ ꯂꯥꯏꯁꯨꯗ ꯇꯧ"꯫ ꯑꯩꯅꯒ ꯍꯥꯏꯕ, "ꯑꯩ ꯂꯥꯏꯔꯤꯛꯁꯨ ꯑꯗꯨꯝ ꯇꯧꯅꯤ, ꯑꯩ ꯂꯥꯏꯔꯤꯛꯁꯨ ꯃꯌꯥꯝ ꯇꯧꯕꯁꯦ ꯑꯗꯨꯝ ꯇꯧꯅꯤ, ꯄꯥꯎꯗꯣ ꯁꯛꯀꯦ ꯈꯣꯠꯀꯦꯅ" ꯍꯥꯏ꯫ ꯑꯗꯣ ꯃꯥꯅ ꯌꯥꯗ꯭ꯔꯒꯁꯨ ꯑꯩꯈꯣꯏ ꯏꯃꯥꯁꯤꯅꯀꯣ ꯑꯩ ꯃꯇꯨꯡꯗ ꯐꯨꯜ ꯁꯞꯄꯣꯔꯠ ꯇꯧꯔꯒꯀꯣ ꯏꯁꯩ ꯇꯝꯕ ꯈꯪꯗꯦ, ꯃꯥ ꯑꯗꯨꯝ ꯆꯠꯂꯦ ꯏꯃꯥꯒ꯫ ꯑꯗꯨꯒ ꯑꯩꯅ ꯀ꯭ꯂꯥꯁ 10ꯁꯤꯗ ꯑꯩꯅ ꯁꯨꯃꯥꯏꯅ ꯍꯥꯏꯌꯦ ꯄꯥꯕꯨꯡꯗ, "ꯏꯁꯩꯕꯨꯗꯤ ꯑꯗꯨꯝ ꯇꯧꯔꯒꯀꯣ, ꯏꯁꯩꯁꯤ ꯃꯤꯅꯒ ꯑꯉꯥꯡ ꯑꯣꯏꯔꯤꯉꯩꯗꯒꯁꯨ ꯑꯗꯨꯝ ꯍꯥꯏꯕ ꯂꯥꯛꯑꯦꯕ ꯃꯤꯅꯀꯣ, ꯈꯔ ꯈꯔ ꯁꯛꯑꯦ"꯫ ꯑꯗꯨꯒ ꯑꯩꯅ ꯍꯥꯏ, "ꯄꯥꯕꯨꯡ, ꯑꯩ ꯍꯟꯗꯛꯀꯤ ꯀ꯭ꯂꯥꯁ 10ꯒꯤ ꯑꯦꯛꯖꯥꯝꯁꯤꯗ ꯑꯩꯅ ꯐꯥꯔꯁ ꯗꯤꯕꯤꯖꯟꯗꯒ ꯂꯥꯛꯄ ꯑꯣꯏꯔꯒꯗꯤ ꯁꯨꯃꯥꯏꯅ ꯇꯧꯗꯅ ꯁꯣꯂꯣ ꯑꯃ ꯅꯝꯕꯤꯌꯣꯅ" ꯍꯥꯏꯌꯦꯕꯀꯣ꯫ ꯑꯩꯈꯣꯏ ꯄꯥꯕꯨꯡꯅ ꯑꯩꯉꯣꯟꯗ ꯍꯔꯥꯎꯅ, "ꯍꯣꯏꯅꯦ, ꯍꯣꯏꯅꯦ, ꯅꯝꯕꯤꯒꯦꯅꯦ, ꯅꯪ ꯑꯗꯨꯃꯥꯏꯅꯕꯨ ꯇꯧꯔꯗꯤ, ꯅꯪ ꯑꯗꯨꯃꯥꯏꯅꯕꯨ ꯂꯥꯛꯑꯒꯗꯤ ꯅꯪ ꯑꯗꯨꯝ ꯅꯪ ꯇꯧꯒꯦ ꯍꯥꯏꯕꯗꯣ ꯇꯧꯒꯦꯅ" ꯍꯥꯏꯌꯦꯕꯀꯣ꯫ ꯑꯗꯨꯃꯥꯏꯅ ꯇꯧꯔꯒ ꯀ꯭ꯂꯥꯁ 10ꯒꯤꯁꯦ ꯑꯩ ꯐꯥꯔꯁ ꯗꯤꯕꯤꯖꯟ ꯂꯥꯛꯑꯦ꯫ ꯂꯥꯛꯑꯀꯥꯟꯁꯤꯗ ꯑꯩꯅ ꯑꯃꯨꯛ ꯇꯛꯑꯦ ꯑꯩꯈꯣꯏ ꯄꯥꯕꯨꯡꯅ, "ꯅꯪ ꯍꯥꯏꯈꯤꯕꯗꯣ ꯇꯧꯕꯤꯌꯨ, ꯇꯧꯕꯤꯌꯨ" ꯁꯤꯅꯦꯕ꯫ ꯑꯗꯩ ꯍꯣꯏ, ꯍꯣꯏ ꯍꯥꯏꯅ ꯍꯥꯏꯔꯒ ꯑꯩꯈꯣꯏ ꯑꯣꯖꯥ ꯔꯕꯤꯗꯣ, ꯑꯗꯨꯒ ꯔꯕꯤꯟꯒ ꯃꯣꯏꯕꯥꯅꯤꯅ ꯇꯧꯔꯦ꯫ ꯑꯗꯨꯃꯥꯏꯅ ꯇꯧꯔꯒ ꯁꯣꯂꯣ ꯑꯃ ꯑꯗꯨꯃꯥꯏꯅ ꯇꯧꯔ ꯅꯝꯃꯦ꯫ ꯑꯩꯒꯤ ꯃꯌꯥꯝꯅ ꯁꯛ ꯈꯪꯕꯤꯈꯤꯕꯗꯣ꯫ ꯑꯍꯥꯟꯕ ꯑꯗꯨꯅ ꯑꯣꯏꯈꯤꯕ꯫ ꯑꯗꯨꯃꯥꯏꯅ ꯑꯗꯣ ꯑꯣꯏꯈꯤ꯫ ꯑꯩꯈꯣꯏꯒꯤ ꯑꯗꯨꯗꯤ ꯏꯁꯩꯁꯦ ꯏꯁꯥꯅ ꯄꯥꯝꯃꯒ ꯊꯣꯛꯆꯔꯛꯄꯅꯦ ꯍꯥꯏꯇꯥꯔꯦꯀꯣ꯫ ꯃꯥꯅꯦ, ꯃꯥꯅꯦ꯫ ꯏꯁꯥ ꯑꯗꯣ ꯄꯥꯝꯖꯔꯒꯁꯨ ꯏꯁꯣꯔꯅ ꯈꯨꯗꯣꯜ ꯑꯣꯏꯅ ꯏꯁꯩ ꯁꯛꯄ ꯍꯩꯕꯒꯤ ꯇꯦꯂꯦꯟꯁꯦ, ꯏꯟꯕꯣꯔꯟ ꯀ꯭ꯋꯥꯂꯤꯇꯤꯁꯦ ꯄꯤꯕꯤꯔꯝꯕꯅꯁꯨ ꯀꯩꯅꯣ ꯇꯧꯔꯤꯅꯦ꯫ ꯄꯥꯝꯖꯔꯒꯁꯨ ꯏꯁꯩ ꯄꯥꯝꯃꯦ ꯍꯥꯏꯗꯨꯅꯁꯨ ꯄꯤꯕꯤꯔꯝꯗ꯭ꯔꯒꯗꯤ ꯎꯄꯥꯏ ꯂꯩꯄꯣꯠꯇꯦꯕ꯫ ꯌꯥꯝ ꯅꯨꯡꯉꯥꯏꯖꯩ꯫ ꯃꯈꯥ ꯆꯠꯊꯖꯔꯛꯄ ꯑꯣꯏꯅ ꯑꯩꯈꯣꯏꯒꯤ ꯏꯁꯩꯒꯤ ꯂꯝꯁꯤꯗ ꯔꯣꯁꯅꯤꯅ ꯃꯇꯝ ꯈꯔ ꯁꯛꯑ ꯃꯇꯨꯡꯗ ꯃꯌꯥꯝꯅ ꯔꯣꯁꯅꯤꯁꯦ ꯎꯈꯤꯗ꯭ꯔꯦ, ꯑꯗꯒꯤ ꯏꯁꯩ ꯁꯛꯄ ꯊꯣꯛꯂꯛꯈꯤꯗ꯭ꯔꯦ ꯍꯥꯏꯕꯒꯤ ꯅꯨꯡꯉꯥꯏꯇꯕ, ꯑꯗꯒꯤ ꯏꯁꯩꯁꯦ, ꯔꯣꯁꯅꯤꯒꯤ ꯏꯁꯩꯁꯦ ꯇꯥꯖꯅꯤꯡꯕꯁꯨ ꯃꯌꯥꯝ ꯑꯃ ꯂꯩꯕꯤꯔꯤ꯫ ꯃꯈꯣꯏꯅ ꯀꯔꯝ ꯀꯥꯟꯗ ꯑꯃꯨꯛ ꯍꯟꯅ ꯔꯣꯁꯅꯤ ꯏꯁꯩꯁꯦ ꯇꯥꯕ ꯐꯪꯒꯗꯣꯏꯅꯣ ꯍꯥꯏꯕꯒꯤ ꯅꯨꯡꯅꯥꯡꯕ ꯐꯥꯎꯖꯕ ꯀꯌꯥ ꯑꯃꯁꯨ ꯂꯩꯕꯤꯔꯤ꯫ ꯃꯁꯤ ꯃꯇꯥꯡꯗ ꯈꯖꯤꯛꯇꯪ ꯊꯝꯕꯤꯌꯨ꯫ ꯑꯩꯁꯦ ꯏꯁꯩꯁꯦ ꯑꯗꯨꯝ ꯆꯠꯂꯦꯀꯣ꯫ ꯑꯗꯨꯒ ꯑꯩꯁꯦ ꯒ꯭ꯔꯦꯖꯨꯑꯦꯁꯟ, ꯑꯩꯅ ꯏꯁꯩ ꯁꯛꯂꯛꯄꯁꯦ ꯑꯩꯅ ꯀ꯭ꯂꯥꯁ 10, 11ꯁꯦ ꯁꯤꯗ ꯑꯗꯨꯝ ꯆꯠꯂꯛꯄ, ꯁꯨꯝ ꯆꯠꯂꯛꯄꯁꯤꯅ, ꯑꯗꯨꯒ ꯑꯩꯁꯦ ꯀꯩꯅꯣꯁꯨ ꯍꯣꯠꯅꯕ ꯍꯥꯏꯇꯥꯔꯦ, ꯂꯥꯏꯔꯤꯛꯁꯨꯀꯣ, ꯂꯥꯏꯔꯤꯛꯀꯤ ꯏꯁꯩꯒ ꯄꯥꯔꯒ ꯁꯨꯝ ꯆꯠꯁꯜꯂꯛꯄ, ꯆꯠꯁꯜꯂꯛꯄ, ꯑꯩꯁꯦ ꯏꯁꯥꯁꯨ ꯈꯔ ꯁꯣꯜꯂꯦꯕ ꯃꯁꯥꯒꯤ ꯑꯣꯏꯅ꯫ ꯑꯗꯣ ꯑꯗꯨꯃꯥꯏꯅ ꯁꯨꯝ ꯆꯠꯂꯀꯥꯟꯁꯤꯗ ꯑꯩꯁꯦ ꯈꯔ, ꯑꯩꯅ ꯒ꯭ꯔꯦꯖꯨꯑꯦꯁꯟ ꯂꯣꯏꯔꯕ ꯃꯇꯨꯡꯁꯦ, ꯃꯥꯁꯇꯔꯒ ꯇꯝꯕ ꯍꯧꯔꯛꯄ ꯀꯥꯟꯁꯤꯗ ꯏꯁꯩꯁꯤꯒ ꯂꯥꯏꯔꯤꯛꯁꯤꯒ ꯁꯨꯝ ꯄꯥꯖꯔꯒꯀꯣ, ꯄꯥꯔꯒ ꯁꯨꯝ ꯆꯠꯄꯁꯤꯗ ꯕ꯭ꯔꯦꯟꯁꯦꯀꯣ, ꯀꯩ ꯍꯥꯏꯇꯥꯔꯦ, ꯑꯩꯈꯣꯏꯒꯤ ꯁꯨꯝ ꯋꯥꯕꯅ ꯍꯦꯜꯂꯛꯄꯒꯤ ꯂꯩꯗꯥꯏꯅꯦ, ꯑꯩꯁꯦ ꯁ꯭ꯇ꯭ꯔꯦꯁ ꯂꯥꯛꯄꯗꯣ꯫ ꯂꯥꯛꯄꯗꯒꯤ ꯑꯗꯨꯃꯥꯏꯅ ꯇꯧꯕ ꯅꯥꯔꯦꯕ ꯑꯩꯁꯦ꯫ ꯅꯥꯔꯀꯥꯟꯁꯤꯗ, ꯅꯥꯔꯐꯥꯎꯗ ꯃꯤꯅꯗꯤ ꯑꯗꯨꯝ ꯏꯁꯩꯁꯦ ꯑꯗꯨꯝ ꯍꯥꯏꯕ ꯂꯥꯛꯑꯦꯕ꯫ ꯑꯗꯣ ꯑꯩꯅ ꯈꯤꯇꯪ ꯂꯝ ꯑꯅꯛꯄ ꯈꯣꯠꯄ ꯑꯗꯨꯒꯨꯝꯕꯗꯤ ꯑꯗꯨꯝ ꯀꯩꯅꯣ ꯇꯧ ꯆꯠꯂꯦꯕ ꯑꯩꯁꯦ꯫ ꯑꯗꯨꯁꯨ ꯑꯩꯒꯤ ꯁꯨꯝ ꯀꯩ ꯍꯥꯏꯇꯥꯔꯦ, ꯑꯩꯒꯤ ꯑꯗꯨꯃꯥꯏꯅ ꯅꯥꯔꯕꯅꯤꯅ ꯍꯛꯆꯥꯡꯗꯣ, ꯁꯣꯟꯕꯗꯨꯗ꯫ ꯁꯣꯟꯕꯁꯤꯗ ꯃꯤꯅꯒ ꯏꯁꯩ ꯍꯥꯏ ꯂꯥꯛꯄꯒꯁꯦ ꯑꯩꯉꯣꯟꯗ ꯀꯩꯝꯇ ꯀꯩ ꯍꯥꯏꯇꯥꯔꯦ, ꯏꯟꯇꯔꯦꯁꯀꯨꯝꯕ ꯁꯨꯝ ꯂꯩꯗꯅ, ꯑꯗꯨꯒꯨꯝꯕꯁꯦ ꯂꯩꯔꯛꯇ꯭ꯔꯦꯕꯀꯣ꯫ ꯑꯗꯨꯃꯥꯏꯅ ꯇꯧꯔꯒ ꯃꯥꯁꯇꯔꯒꯤ ꯑꯗꯨꯃꯥꯏꯅ ꯂꯣꯏꯁꯤꯟꯕꯁꯤꯗ ꯑꯩꯅ ꯗꯣꯛꯇꯔꯗ ꯌꯦꯡꯀꯥꯟꯁꯤꯗ ꯍꯥꯏꯔꯛꯑꯦ, ꯁꯨꯃꯥꯏꯅ ꯇꯧꯗꯅ ꯃꯥꯁꯇꯔꯗꯨꯕꯨ ꯈꯤꯇꯪ ꯇꯧꯔ ꯒꯦꯞ ꯂꯩꯌꯣꯒ ꯍꯥꯏꯌꯦꯕꯀꯣ꯫ ꯑꯗꯨꯃꯥꯏꯅ ꯇꯧꯔ ꯒꯦꯞ ꯂꯩꯌꯣ ꯈꯣꯠꯂꯣ, ꯑꯗꯨꯒ ꯈꯔ ꯋꯥꯍꯟꯒꯅꯨ ꯈꯣꯠꯀꯅꯨ ꯀꯥꯏꯅ ꯁꯨꯝ ꯍꯥꯏꯌꯦꯕ꯫ ꯑꯗꯨꯃꯥꯏꯅ ꯍꯥꯏꯔꯛꯄꯗꯒꯤ ꯏꯁꯩꯁꯦ ꯁꯨꯝ ꯃꯤꯅ ꯍꯥꯏꯕ ꯂꯥꯛꯑꯀꯥꯟꯗꯁꯨ ꯑꯩꯁꯨ ꯏꯁꯥꯗ ꯅꯥꯕ ꯂꯩꯈꯤꯕꯒ, ꯃꯥꯁꯇꯔꯗꯨ ꯂꯣꯏꯁꯤꯟꯕꯒ, ꯑꯗꯨꯃꯥꯏꯅ ꯇꯧꯔꯒ ꯁꯨꯝ ꯈꯔ ꯃꯇꯝ ꯈꯔ ꯑꯗꯨꯃꯥꯏꯅ ꯇꯧꯔꯒ ꯒꯦꯞꯁꯦ ꯄꯣꯊꯥꯔꯨꯔꯦꯕ꯫ ꯑꯗꯣ ꯍꯛꯆꯥꯡ ꯐꯕꯅ ꯂꯟꯅꯤ ꯍꯥꯏꯅꯔꯤꯕꯅꯤ꯫ ꯃꯇꯝꯗꯨꯗ ꯍꯛꯆꯥꯡꯁꯤꯁꯨ ꯃꯔꯨꯅꯦꯅ ꯈꯟꯕꯤꯗꯅ ꯄꯣꯊꯥꯕꯤꯈꯤꯕꯗꯣ, ꯑꯗꯨꯃꯛꯇꯨꯅ ꯉꯁꯤ ꯑꯃꯨꯛ ꯅꯧꯍꯧꯅꯅ ꯔꯣꯁꯅꯤꯅ ꯊꯣꯛꯄꯤꯔꯛꯇꯨꯅ ꯃꯌꯥꯝꯒꯤ ꯁꯦꯕꯥꯁꯦ ꯃꯇꯝ ꯁꯥꯡꯅ ꯑꯃꯨꯛ ꯇꯧꯕ ꯉꯝꯕꯤꯗꯣꯏꯅꯦꯕ꯫ ꯃꯇꯝ ꯈꯔ ꯄꯣꯊꯥꯕꯤꯗꯣ ꯑꯩꯈꯣꯏ ꯄꯨꯝꯅꯃꯛꯀꯤꯗꯤ ꯂꯥꯏꯕꯛ ꯐꯕꯅꯦ꯫ ꯃꯔꯝꯗꯤ ꯍꯧꯖꯤꯛ ꯎꯕ ꯑꯃꯨꯛ ꯍꯟꯅ ꯐꯪꯖꯗꯅ ꯏꯁꯩ ꯑꯃꯨꯛ ꯁꯛꯄꯤꯗꯣꯏ ꯊꯣꯛꯄꯤꯔꯛꯏꯁꯦꯀꯣ꯫ ꯌꯥꯝ ꯅꯨꯡꯉꯥꯏꯖꯩ, ꯍꯥꯏꯅꯤꯡꯉꯥꯏ ꯂꯩꯇꯅ ꯊꯥꯒꯠꯆꯩ꯫ ꯑꯗꯣ ꯉꯁꯤꯁꯦ ꯏꯁꯩꯅ ꯍꯦꯟꯅ ꯈꯔ ꯍꯦꯟꯅ ꯇꯥꯖꯅꯤꯡꯉꯦ꯫ ꯍꯥꯏꯗꯤ ꯀꯨꯏꯅ ꯇꯥ ꯐꯪꯉꯨꯗꯕꯅ ꯈꯔ ꯌꯥꯝ ꯇꯥꯍꯧꯔꯒꯦ, ꯇꯥꯟꯖꯥꯁꯦ ꯂꯧꯖꯔꯒ ꯈꯟꯖꯩꯌꯦꯕꯀꯣ꯫ ꯑꯗꯣ ꯏꯁꯩ, ꯔꯣꯁꯅꯤꯒꯤ ꯏꯁꯩ, ꯑꯩꯈꯣꯏꯒꯤ ꯑꯔꯥꯡꯕꯗꯒꯤ ꯑꯣꯏꯔꯁꯨ ꯅꯨꯡꯉꯥꯏꯕ ꯑꯝꯇꯪꯒ ꯈꯨꯗꯣꯜ ꯇꯝꯕꯤꯌꯨ꯫ ꯑꯩꯁꯦ ꯏꯁꯩꯗꯤ ꯌꯥꯝ ꯀꯟꯅ ꯂꯥꯡꯕꯗꯤ ꯀꯌꯥꯝ ꯀꯟꯅ ꯁꯛꯇꯦꯕ ꯑꯩꯗꯤꯀꯣ꯫ ꯑꯗꯨꯒ ꯃꯦꯗꯤꯌꯝ ꯑꯃꯗ ꯑꯣꯏꯅꯀꯣ꯫ ꯑꯗꯨꯒ ꯑꯩꯒꯤ ꯑꯍꯥꯟꯕ ꯁꯣꯂꯣ, ꯑꯍꯥꯟꯕ ꯁꯣꯂꯣꯗꯒꯤ ꯉꯥꯛꯇꯅꯤ ꯃꯤꯅ ꯃꯁꯛ ꯈꯪꯕꯤꯔꯤ ꯃꯌꯥꯝꯁꯤꯁꯨ꯫ ꯁꯤꯒꯅꯦꯆꯔ ꯑꯣꯏꯔꯤꯁꯤꯁꯨ꯫ ꯑꯗꯨꯒ ꯑꯩꯒꯤ ꯐꯤꯂꯝ ꯑꯃ ꯂꯝꯍꯦꯜꯂꯕꯤ ꯊꯃꯣꯏꯁꯤꯅꯗ ꯍꯥꯞꯄꯗꯣ, ꯑꯗꯨ ꯑꯃ ꯈꯤꯇꯪ ꯉꯪꯖꯒꯦ꯫ ꯇꯝꯕꯤꯌꯨ꯫ ꯄꯨꯛꯅꯨꯡꯗ ꯅꯨꯡꯁꯤꯀꯣ ꯅꯪꯁꯦ, ꯄꯪꯆꯥꯛꯇ ꯆꯥꯛꯏꯀꯣ ꯅꯪꯁꯦ, ꯍꯥꯏꯐꯝ ꯈꯪꯗꯅ, ꯐꯣꯡꯗꯣꯛꯐꯝ ꯈꯪꯗꯅ, ꯀꯔꯤ ꯑꯩꯕꯨ ꯄꯨꯕꯅꯅꯣ ꯈꯪꯗꯦ, ꯀꯔꯤ ꯖꯥꯗꯨ ꯍꯩꯕꯅꯅꯣ ꯅꯪꯁꯦ, ꯍꯥꯏꯐꯝ ꯈꯪꯗꯅ ꯉꯥꯎꯏꯀꯣ ꯊꯃꯣꯏꯅ꯫ ꯄꯨꯛꯅꯨꯡꯗ ꯅꯨꯡꯁꯤꯀꯣ ꯅꯪꯁꯦ, ꯄꯪꯆꯥꯛꯇ ꯆꯥꯛꯏꯀꯣ ꯅꯪꯁꯦ, ꯂꯥ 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 ꯔ ꯂꯥ꯫ ꯌꯥꯝ ꯅꯨꯡꯉꯥꯏꯖꯩ꯫ ꯑꯩꯈꯣꯏꯒꯤ ꯚ꯭ꯌꯨꯋꯔꯁꯤꯡꯅꯁꯨ ꯁꯨꯡꯁꯣꯏ ꯁꯣꯏꯗꯅ ꯔꯣꯁꯅꯤꯅ ꯁꯛꯄ ꯏꯁꯩꯁꯦ ꯇꯥꯔꯒ ꯌꯥꯝꯅ ꯄꯨꯛꯅꯤꯡ ꯅꯨꯡꯁꯤꯕ ꯑꯃꯁꯨ ꯐꯥꯎꯕꯤꯔꯝꯒꯅꯤ ꯍꯥꯏꯅ ꯈꯟꯖꯩ꯫ ꯃꯇꯝ ꯁꯥꯡꯅ ꯇꯥꯕ ꯐꯪꯖꯔꯨꯗꯕꯒꯤ ꯌꯥꯝ ꯅꯨꯡꯉꯥꯏꯕ ꯑꯃꯁꯨ ꯐꯥꯎꯕꯤꯔꯝꯒꯅꯤ꯫ ꯃꯈꯥ ꯇꯥꯅ ꯑꯩꯈꯣꯏ ꯏꯁꯩꯁꯨ ꯑꯗꯨꯝ ꯁꯛꯍꯟꯖꯒꯦ, ꯑꯗꯨꯒ ꯋꯥꯔꯤꯁꯨ ꯑꯗꯨꯝ ꯇꯥꯍꯟꯖꯒꯦ꯫ ꯑꯩꯈꯣꯏꯒꯤ ꯔꯣꯁꯅꯤꯗꯒꯤꯀꯣ ꯑꯩꯈꯣꯏꯅ ꯈꯪꯖꯅꯤꯡꯉꯤꯕ ꯑꯃ, ꯍꯧꯖꯤꯛ ꯍꯧꯖꯤꯛꯁꯦ ꯑꯩꯈꯣꯏꯒꯤ ꯐꯦꯃꯤꯂꯤ, ꯏꯄꯨꯔꯣꯏꯕꯅꯀꯣ, ꯏꯄꯨꯔꯣꯏꯕꯅ ꯏꯁꯩ ꯁꯛꯄꯁꯤ ꯁꯞꯄꯣꯔꯠ ꯇꯧꯕꯤꯕ꯭ꯔꯥ, ꯅꯠꯇ꯭ꯔꯒ ꯃꯈꯥ ꯇꯥꯅ ꯁꯛꯄꯒꯤ ꯑꯌꯥꯕ ꯄꯤꯕꯤꯔꯕ? ꯍꯥꯏꯗꯤ ꯑꯩꯈꯣꯏꯒꯤ ꯏꯔꯝꯗꯝ ꯑꯁꯤꯗ ꯏꯁꯩ ꯄꯥꯝꯕꯤꯕ ꯀꯌꯥꯅ ꯏꯁꯩꯕꯨ ꯁꯤꯟꯖꯔꯤꯕꯁꯦ, ꯑꯁꯤꯁꯤꯗ ꯔꯣꯁꯅꯤꯕꯨ ꯏꯁꯩ ꯁꯛꯄꯤꯅꯕꯒꯤꯗꯃꯛꯇ ꯍꯥꯏꯕꯤꯔꯛꯄꯗ ꯁꯛꯄꯤꯈꯤꯗ꯭ꯔꯥ? ꯁꯛꯄꯤꯈꯤꯅꯤ꯫ ꯑꯩ ꯏꯄꯨꯔꯣꯏꯕꯅꯁꯨ ꯑꯗꯨꯝ ꯐꯨꯜ ꯁꯞꯄꯣꯔꯠ ꯑꯣꯏꯌꯦꯕꯀꯣ꯫ ꯑꯗꯣ ꯑꯣꯏꯔꯒꯁꯨ ꯃꯣꯏꯅ ꯑꯃꯨꯛ ꯏꯁꯩꯒꯤ ꯂꯥꯏꯟꯁꯤꯗꯗꯤ ꯄꯨꯔꯥ ꯀꯌꯥ ꯈꯪꯗꯕ ꯍꯥꯏꯇꯥꯔꯦꯀꯣ꯫ ꯑꯗꯨ ꯑꯣꯏꯔꯒꯁꯨ ꯌꯥꯝ ꯐꯩ, ꯑꯩꯅ ꯁꯤ ꯇꯧꯁꯤꯗ, ꯑꯗꯨ ꯇꯧꯁꯤ, ꯑꯗꯩ ꯑꯗꯨꯝ ꯍꯥꯏꯔꯛꯄꯁꯤꯡꯗꯣ ꯑꯗꯨ ꯑꯗꯨꯝ ꯁꯞꯄꯣꯔꯠ ꯇꯧꯋꯦ꯫ ꯑꯗꯨ ꯍꯟꯗꯛ ꯉꯔꯥꯡꯗꯁꯨ ꯑꯗꯨꯝ ꯆꯠꯂꯦ, ꯏꯁꯩ ꯑꯃ ꯑꯗꯨꯝ ꯍꯥꯏꯔꯛꯇꯅꯀꯣ, ꯑꯗꯨꯝ ꯆꯠꯂꯦ꯫ ꯃꯥꯅꯁꯨ ꯑꯗꯨꯝ ꯐꯨꯜ ꯁꯞꯄꯣꯔꯠ ꯇꯧꯋꯦ꯫ ꯑꯗꯨꯒ ꯑꯩꯈꯣꯏꯒꯤ ꯅꯨꯄꯥ ꯃꯌꯨꯝ ꯐꯦꯃꯤꯂꯤ ꯍꯥꯏꯇꯥꯔꯦꯀꯣ, ꯃꯣꯏꯁꯨ ꯑꯗꯨꯝ ꯌꯥꯏꯌꯦ꯫ ꯑꯗꯨꯒꯤ ꯂꯥꯏꯟꯗꯤ ꯑꯗꯨꯝ ꯑꯩꯈꯣꯏꯅ ꯑꯄꯥꯝꯕ, ꯑꯩ ꯑꯗꯨꯝ ꯌꯨꯝꯗꯒꯤ ꯀꯩꯅꯣ ꯑꯣꯏꯖꯔꯛꯄꯅꯤꯅꯕꯀꯣ, ꯑꯗꯨꯝ ꯃꯣꯏꯅꯁꯨ ꯑꯗꯨꯝ ꯑꯗꯨꯒꯤꯗꯤ ꯑꯗꯨꯝ ꯌꯥꯏ꯫ ꯑꯗꯣ ꯑꯩ ꯍꯧꯖꯤꯛꯇꯤ ꯍꯛꯆꯥꯡꯁꯨ ꯈꯔ ꯑꯗꯨꯝ ꯅꯥꯕꯁꯦ ꯐꯔꯕꯅꯤꯅ, ꯃꯌꯥꯝꯒꯤ ꯏꯆꯥꯁꯨ ꯎꯖꯔꯦ, ꯃꯌꯥꯝꯒꯤ ꯁꯦꯕꯥꯁꯦ ꯑꯗꯨꯝ ꯇꯧꯒꯦꯅ ꯈꯜꯂꯦ꯫ ꯃꯈꯥ ꯇꯥꯅ ꯑꯗꯨꯝ ꯏꯁꯥꯅ ꯑꯗꯨꯝ ꯄꯥꯝꯃ ꯍꯧꯖꯔꯛꯄꯅꯤꯅ ꯃꯌꯥꯝꯒꯤ ꯁꯦꯕꯥꯁꯦ ꯃꯇꯝ ꯁꯥꯡꯅ ꯑꯗꯨꯝ ꯇꯧꯒꯦꯅ ꯑꯗꯨꯝ ꯅꯤꯡꯖꯔꯤ꯫ ꯃꯇꯝ ꯁꯥꯡꯅ ꯇꯧꯕꯁꯨ ꯑꯣꯏꯕꯤꯌꯨ, ꯑꯗꯨꯒ ꯑꯩꯈꯣꯏꯒꯤ ꯏꯔꯝꯗꯝꯁꯤꯗ ꯂꯩꯔꯤꯕ ꯃꯌꯥꯝꯅ ꯔꯣꯁꯅꯤꯕꯨ ꯑꯃꯨꯛ ꯍꯟꯅ ꯎꯖꯒꯦꯅ ꯈꯟꯖꯔꯤꯕꯁꯦ ꯑꯗꯨꯝ ꯃꯇꯝ ꯁꯥꯡꯅ ꯎꯍꯟꯕꯤꯕꯁꯨ ꯑꯣꯏꯍꯟꯕꯤꯌꯨ꯫ ꯑꯗꯨꯒ ꯋꯥꯔꯤ ꯋꯥꯇꯥꯏꯁꯨ ꯑꯩꯈꯣꯏ ꯃꯈꯥ ꯇꯥꯅ ꯁꯥꯟꯅꯖꯈꯤꯁꯦ꯫ ꯉꯥꯏꯍꯥꯛꯇꯪ ꯑꯩꯈꯣꯏ ꯕ꯭ꯔꯦꯛ ꯃꯆꯥ ꯑꯃꯇꯪ ꯂꯧꯃꯤꯟꯅꯔꯕ ꯃꯇꯨꯡꯗ, ꯚ꯭ꯌꯨꯋꯔꯁꯤꯡ, ꯕ꯭ꯔꯦꯛ ꯃꯆꯥ ꯑꯃꯇꯪ ꯂꯧꯃꯤꯟꯅꯁꯤ꯫ ꯕ꯭ꯔꯦꯛꯀꯤ ꯃꯇꯨꯡꯗ ꯑꯩꯈꯣꯏ ꯄꯨꯟꯅ ꯑꯃꯨꯛ ꯃꯤꯠꯌꯦꯡ ꯇꯥꯃꯤꯟꯅꯁꯤ꯫ ꯏꯕꯦꯝꯃ, ꯅꯅꯥꯎ ꯅꯨꯄꯥꯗꯨꯕꯨ ꯃꯌꯥꯝꯕꯅ ꯑꯦꯌꯥꯔꯄꯣꯔꯠꯇꯩ ꯂꯧꯕ ꯆꯠꯈ꯭ꯔꯕ ꯅꯠꯇ꯭ꯔꯣ? ꯆꯠꯈ꯭ꯔꯦ, ꯏꯃꯥ꯫ ꯑꯗꯨꯏꯗꯤ ꯆꯥꯛ ꯏꯟꯖꯥꯡꯗꯣ ꯂꯣꯏꯁꯤꯟꯅꯕ ꯇꯧꯔꯣꯗꯅ꯫ ꯕꯦꯁꯣꯟꯗꯨꯕꯨ ꯇꯣꯠꯄ ꯂꯣꯏꯔꯕꯗꯤ ꯏꯟꯖꯥꯡꯒꯤꯗꯤ ꯊꯥꯎ ꯉꯧꯔꯒ ꯂꯣꯏꯔꯕꯅꯦ꯫ ꯑꯗꯨ ꯏꯃꯥ, ꯗꯨꯀꯥꯟꯗꯒꯤ ꯕꯦꯁꯣꯟꯗꯨꯒ ꯃꯆꯟꯗꯨꯒ ꯂꯩꯕꯤꯔꯨꯔꯒꯦꯔꯥ? ꯍꯣꯏ, ꯍꯣꯏ, ꯏꯃꯥ ꯂꯧꯕꯤꯔꯨꯔꯒꯦ꯫ ꯏꯕꯨꯡꯉꯣ, ꯕꯦꯁꯣꯟ ꯑꯃꯒ ꯃꯆꯜ ꯑꯃꯒꯗ ꯄꯤꯌꯨ꯫ ꯅꯦ, ꯀꯪꯂꯩꯄꯥꯛꯀꯤ ꯁ꯭ꯄꯥꯏꯁꯦꯁ ꯏꯟꯗꯁꯇ꯭ꯔꯤꯒꯤ ꯄ꯭ꯔꯗꯛꯁ ꯑꯣꯏꯅ ꯂꯧꯕꯤꯔꯣꯅꯦ꯫ ꯏꯔꯝꯗꯝꯒꯤ ꯄꯣꯠꯁꯨ ꯑꯣꯏꯔꯦ, ꯄꯣꯠꯌꯥꯟꯁꯨ ꯌꯥꯎꯗ꯭ꯔꯦ, ꯍꯛꯆꯥꯡꯁꯨ ꯁꯣꯛꯇ꯭ꯔꯦ꯫ ꯑꯗꯨꯒꯅꯦ, KSIꯅ ꯍꯧꯈꯤꯕ ꯆꯍꯤ 18ꯁꯤꯗ ꯄꯨꯊꯣꯛꯏꯕ ꯄ꯭ꯔꯗꯛꯁꯦ ꯌꯥꯝꯈ꯭ꯔꯖꯥꯠꯅꯤ꯫ Ginger powder, chilli powder, turmeric powder, cinnamon powder, ꯃꯤꯊꯤ ꯖꯤꯔꯥ ꯄꯥꯎꯗꯔ ꯑꯃꯗꯤ ꯍꯩꯔꯤꯕꯣꯞ, ꯂꯣꯏꯅꯅ ꯁꯥ ꯃꯆꯜ ꯑꯃꯗꯤ ꯃꯆꯜ ꯑꯄꯧꯕ, ꯃꯌꯥꯝꯒ ꯃꯥꯟꯅꯗꯕ ꯄꯦꯀꯦꯖꯤꯡ ꯁꯤꯁꯇꯦꯝꯁꯨ ꯑꯣꯏꯔꯕ ꯃꯅꯤꯄꯨꯔꯗ ꯏꯍꯥꯟ ꯍꯥꯟꯕ ꯑꯣꯏꯅ ꯁ꯭ꯄꯥꯏꯁꯦꯁ ꯏꯟꯗꯁꯇ꯭ꯔꯤꯗ ISO 9001:2008 ꯑꯃꯗꯤ ISO 9001:2015 ꯐꯪꯕꯗ ꯅꯠꯇꯅ ꯇ꯭ꯔꯦꯗꯃꯥꯔꯛꯁꯨ ꯔꯦꯖꯤꯁꯇ꯭ꯔꯦꯁꯟ ꯇꯧꯔꯕ KSIꯒꯤ ꯄ꯭ꯔꯗꯛꯇꯃꯛ ꯁꯤꯖꯤꯟꯅꯕꯤꯌꯨ꯫ ꯁꯤꯅ ꯈ꯭ꯋꯥꯏꯗꯒꯤ ꯍꯦꯟꯅ ꯐꯔꯦꯅ ꯕꯣꯅꯤꯅ ꯄꯤꯔꯛꯏꯅꯤ꯫ ꯏꯃꯥ, KSIꯒꯤ ꯄ꯭ꯔꯗꯛꯁꯤꯗꯤ ꯌꯥꯝ ꯐꯕꯅꯦ꯫ Welcome to Aryan Furniture House. ꯃꯅꯤꯄꯨꯔꯗ ꯁꯥꯖꯕ ꯀ꯭ꯋꯥꯂꯤꯇꯤ ꯃꯦꯟꯇꯦꯟ ꯇꯧꯔꯕ ꯃꯈꯜ ꯀꯌꯥꯒꯤ ꯐꯔꯅꯤꯆꯔ ꯑꯥꯏꯇꯦꯝꯁꯤꯡ ꯁꯨꯅ ꯐꯪꯍꯟꯖꯔꯤ꯫ ꯑꯗꯣꯝꯒꯤ ꯑꯄꯥꯝꯕ ꯃꯈꯜꯒꯤ ꯐꯔꯅꯤꯆꯔ ꯑꯥꯏꯇꯦꯝꯁꯤꯡ ꯈꯟꯕꯤꯌꯨ, ꯂꯦꯡꯁꯤꯟꯕꯤꯔꯛꯎ꯫ ꯑꯥꯔꯌꯥꯟ ꯐꯔꯅꯤꯆꯔ ꯍꯥꯎꯁ, ꯍꯇꯥ ꯃꯤꯅꯨꯊꯣꯡ꯫ ꯑꯕꯦꯝꯃ, ꯅꯪꯅ ꯇꯝꯃꯤꯕ ꯁ꯭ꯀꯨꯜ IPS ꯍꯥꯏꯕꯗꯨꯗꯤ ꯌꯥꯝ ꯆꯦꯛꯁꯤꯜꯂꯤ, ꯐꯩ ꯍꯥꯏꯅꯩ, ꯀꯝꯗꯧꯒꯦꯅꯦ? My school is quality based English school. It has very competent teachers. They are highly qualified. The principal of my school is a strict disciplinarian. He teaches the student in higher classes. ꯍꯩꯃꯥ, ꯏꯆꯥꯗꯤ IPSꯀꯤ ꯕꯣꯔꯗꯤꯡꯗ ꯂꯩꯔꯨꯕꯗꯒꯤ ꯏꯪꯂꯤꯁꯀꯤ ꯀꯃꯥꯟꯁꯨ ꯐꯖꯅ ꯂꯩꯔꯦ, ꯂꯥꯏꯔꯤꯛꯁꯨ ꯌꯥꯝ ꯍꯩꯔꯦ, ꯄꯥꯔꯁꯣꯅꯦꯂꯤꯇꯤ ꯇꯦꯂꯦꯟꯠꯁꯨ ꯐꯖꯅ ꯂꯩꯔꯦꯅ꯫ To speak English is compulsory at our school and boarding. I have the habit of speaking English all the time. ꯑꯗꯣꯝꯒꯤ ꯑꯉꯥꯡꯁꯤꯡꯕꯨ ꯀꯥꯟꯆꯤꯄꯨꯔꯗ ꯂꯩꯕ IPS ꯍꯥꯏꯕꯗꯤ ꯏꯝꯐꯥꯜ ꯄꯕ꯭ꯂꯤꯛ ꯍꯥꯌꯔ ꯁꯦꯀꯦꯟꯗꯔꯤ ꯁ꯭ꯀꯨꯜꯗ ꯃꯤꯡ ꯆꯟꯕꯤꯌꯨ, ꯂꯣꯏꯅꯅ ꯑꯐꯕ ꯃꯍꯩꯔꯣꯏ ꯑꯣꯏꯍꯟꯕꯤꯌꯨ꯫ IPS, the Imphal Public Higher Secondary School, Kanchipur, Imphal, near Manipur University, first gate. Admission opens from pre-nursery to class 9, both school and boarding. IPS, top choice for your child's ꯕ꯭ꯔꯦꯛꯀꯤ ꯃꯇꯨꯡꯗ ꯑꯃꯨꯛ ꯇꯔꯥꯝꯅ ꯑꯣꯛꯆꯔꯤ꯫ ꯔꯣꯁꯅꯤ, ꯑꯩꯈꯣꯏ ꯃꯈꯥ ꯇꯥꯖꯔꯛꯄ ꯑꯣꯏꯅ, ꯔꯣꯁꯅꯤꯒꯤ ꯄꯨꯟꯁꯤꯗ ꯏꯁꯩꯁꯦ, ꯏꯁꯩ ꯆꯠꯄ ꯃꯇꯝꯗ ꯑꯋꯥ ꯅꯨꯡꯉꯥꯏ ꯀꯌꯥ ꯑꯃ ꯊꯦꯡꯅꯕꯤꯔꯝꯒꯅꯤ꯫ ꯊꯦꯡꯅꯖꯩ꯫ ꯂꯝꯕꯤꯁꯦ ꯁꯥꯡꯅ ꯑꯗꯨꯝ ꯏꯁꯩꯁꯦ ꯆꯠꯃꯤꯟꯅꯕ ꯍꯣꯠꯅꯕꯗ ꯏꯁꯩꯕꯨ ꯄꯥꯝꯖꯕꯒꯤ, ꯏꯁꯩꯕꯨ ꯕꯕꯥꯗ ꯏꯁꯩ ꯁꯛꯆꯒꯦ ꯍꯥꯏꯕꯒꯤ ꯌꯥꯅꯕ ꯍꯣꯠꯅꯕꯒꯤ ꯑꯋꯥꯕ ꯔꯣꯜ ꯑꯃꯁꯨ ꯄꯨꯕꯤꯔꯝꯗꯣꯏꯅꯤ꯫ ꯑꯗ ꯏꯁꯩ ꯆꯠꯅꯅꯕꯒꯤ ꯃꯔꯛꯇꯨꯗ ꯆꯠꯄꯗꯁꯨ ꯑꯋꯥ ꯅꯨꯡꯉꯥꯏ ꯀꯌꯥ ꯑꯃ ꯊꯦꯡꯅꯕꯤꯔꯝꯗꯣꯏꯅꯤ꯫ ꯑꯗꯨꯒꯤ ꯃꯇꯥꯡꯗꯁꯨ ꯈꯖꯤꯛꯇꯪ ꯊꯝꯕꯤꯌꯨ꯫ ꯑꯩꯅ ꯏꯁꯩꯁꯦꯀꯣ, ꯑꯩꯅ ꯌꯥꯝꯅ ꯅꯨꯡꯉꯥꯏꯖꯈꯤꯕ ꯍꯥꯏꯔꯒꯗꯤ, ꯑꯩꯒꯤ ꯑꯍꯥꯟꯕꯀꯣ, ꯁꯣꯂꯣꯁꯦ ꯅꯝꯈ꯭ꯔꯕ ꯃꯇꯨꯡꯗ ꯑꯩꯅ ꯈ꯭ꯋꯥꯏ ꯐꯥꯔꯁꯇ ꯁꯛꯄꯁꯦ ꯑꯩꯈꯣꯏꯒꯤ ꯑꯃ ꯀꯩꯅꯣ ꯌꯥꯎꯕ ꯅꯨꯄꯥꯅꯤꯅꯦ, ꯀꯥꯎꯔꯦ꯫ ꯏꯕꯣꯌꯥꯏꯃꯗꯣ꯫ ꯑꯗꯨꯒꯤ ꯃꯣꯏꯒꯤ ꯁꯤꯕꯔꯥꯇꯤ ꯅꯨꯃꯤꯠꯇꯅꯦꯕꯀꯣ꯫ ꯑꯗꯨꯒꯤꯁꯤꯗ ꯍꯥꯏꯕ ꯂꯥꯛꯑꯦ꯫ ꯑꯩꯈꯣꯏ ꯂꯩꯀꯥꯏꯒꯤ ꯅꯨꯄꯥ ꯑꯃ ꯇꯧꯔꯒ, "ꯅꯪ ꯁꯨꯃꯥꯏꯅ ꯇꯧꯗꯅ ꯅꯪ ꯏꯁꯩꯗꯣ ꯇꯧꯔꯒ, ꯑꯗꯨꯃꯥꯏꯅ ꯇꯧꯔꯒ ꯅꯪ ꯏꯁꯩꯗꯣ ꯇꯥꯒꯦ ꯍꯥꯏ ꯈꯣꯠꯂꯦ, ꯏꯕꯣꯌꯥꯏꯃ ꯍꯣꯏꯗꯤꯅꯦ ꯁꯨꯃꯥꯡ ꯂꯤꯂꯥ ꯌꯥꯎꯕꯗꯣ" ꯍꯥꯏꯌꯦꯕꯀꯣ꯫ ꯑꯗꯨꯝ ꯀꯥꯟꯗ ꯑꯩꯅ ꯍꯣꯏꯅ ꯍꯥꯏ, ꯑꯗꯣ ꯑꯩꯗꯤ ꯆꯠꯂꯦ ꯃꯥꯅ ꯄꯨꯔꯒ꯫ ꯑꯗꯨ ꯅꯨꯃꯤꯠꯁꯤꯗ ꯑꯃꯨꯛ ꯑꯣꯔꯀꯦꯁꯇ꯭ꯔꯥꯁꯤꯅ ꯀꯅꯥꯅ ꯑꯣꯏꯔꯝꯒꯦ ꯍꯥꯏꯕꯗ, ꯂꯤꯂꯥ ꯌꯥꯎꯕ ꯃꯣꯏ ꯉꯥꯛꯇꯅ ꯐꯤꯜ ꯂꯩꯔꯝꯃꯦꯕꯀꯣ꯫ ꯑꯣꯔꯀꯦꯁꯇ꯭ꯔꯥ ꯃꯌꯥꯝ ꯇꯧꯔꯒ꯫ ꯑꯗ ꯑꯩꯅ ꯃꯁꯛ ꯈꯪꯕ ꯌꯥꯎꯕꯁꯤꯅ ꯗꯥ ꯀꯩꯅꯣꯁꯦ ꯌꯥꯎꯔꯝꯃꯤ, ꯗꯦꯅꯤꯗꯣ꯫ ꯃꯥꯅ ꯄꯦꯗ꯭ꯔꯝꯒ ꯌꯩꯔꯒ ꯇꯧ ꯂꯩꯔꯝꯃꯦꯕꯀꯣ꯫ ꯑꯗꯣ ꯑꯩꯒꯤ ꯃ꯭ꯌꯨꯖꯤꯛꯁꯦ ꯃꯣꯏꯅ ꯏꯔꯦꯟꯖꯅ ꯐꯥꯕꯗꯤ ꯅꯠꯇꯦꯕ꯫ ꯑꯗꯨ ꯑꯣꯏꯔꯒꯁꯨ ꯑꯩꯁꯦ ꯌꯥꯝ ꯅꯨꯡꯉꯥꯏꯅ ꯁꯛꯈ꯭ꯔꯦꯕꯀꯣ꯫ ꯑꯗꯨ ꯃꯇꯝꯗꯨꯗ ꯑꯩꯒꯤ ꯑꯦꯜꯕꯝꯗꯨꯒ ꯃꯌꯥꯝꯅ ꯈꯪꯕꯀꯣ ꯑꯣꯏꯕꯒꯤ ꯃꯌꯥꯝ ꯀ꯭ꯔꯥꯎꯗꯁꯤꯅꯒ ꯑꯁ ꯈꯨꯕꯥꯛꯀ ꯈꯨꯕꯤꯅ ꯄꯩꯁꯥ ꯊꯥꯗꯅꯀꯣ꯫ ꯑꯗꯩ ꯑꯩꯅ ꯉꯁꯥꯏ ꯄꯥꯝꯈꯤꯕ, ꯑꯩꯅ ꯈꯜꯂꯦ, ꯑꯁ ꯑꯩꯅꯒ ꯄꯥꯝꯖꯕꯗꯣ, ꯑꯁ ꯉꯁꯤꯗꯤ ꯃꯌꯥꯝ ꯃꯁꯛ ꯈꯪꯗꯅ ꯏꯁꯩꯁꯦ ꯑꯁ ꯌꯥꯝ ꯍꯔꯥꯎꯕꯤꯅ ꯄꯦꯟꯖꯕꯗꯣ꯫ ꯑꯗꯨꯃꯥꯏꯅ ꯇꯧꯔꯒ ꯑꯗꯨ ꯍꯦꯛ ꯅꯨꯃꯤꯠꯁꯤꯗꯒꯤ ꯃꯌꯥꯝꯅ ꯑꯗꯨꯝ ꯅꯦꯛꯄꯁꯦ ꯂꯥꯛꯈ꯭ꯔꯦꯕꯀꯣ꯫ ꯑꯗꯨꯃ ꯌꯥꯝ ꯅꯨꯡꯉꯥꯏ꯫ ꯑꯗꯨꯒ ꯌꯥꯝ ꯋꯥꯕ ꯍꯥꯏꯔꯒꯅ ꯅꯣꯡꯃ ꯌꯥꯝꯅ ꯀꯤꯕ ꯑꯃ ꯌꯥꯎꯈ꯭ꯔꯦꯕ꯫ ꯑꯩꯈꯣꯏ ꯑꯣꯔꯀꯦꯁꯇ꯭ꯔ ꯀꯩꯅꯣꯒ ꯆꯠꯃꯤꯟꯅꯕꯅꯤꯅꯦ, ꯁꯔꯒꯝꯒ ꯅꯣꯡꯃ ꯏꯁꯩ ꯆꯠꯄ꯫ ꯀꯨꯝꯕꯤꯔꯣꯝꯗꯅꯦꯕ꯫ ꯑꯗꯨꯒ ꯑꯗꯨꯒꯤ ꯃꯐꯝꯁꯤꯗ ꯑꯩꯈꯣꯏꯅ ꯃꯤꯒꯤ ꯏꯁꯩ ꯇꯧꯔꯤꯕ ꯃꯐꯝꯁꯤꯗꯗꯤ ꯑꯣꯏꯗ꯭ꯔꯒ ꯄꯨꯡꯗꯨꯁꯨ ꯈꯔ ꯊꯦꯡꯉꯦꯕ꯫ ꯑꯗꯨꯒ ꯑꯥꯔꯃꯤꯒꯤ ꯀꯦꯝ ꯑꯃꯗꯅꯦ ꯒꯥꯔꯤꯁꯦ ꯄꯨꯂꯞ ꯑꯣꯏꯅ ꯆꯠꯄꯅꯦꯕ꯫ ꯑꯗꯨꯒ ꯃꯤꯒꯤ ꯀꯦꯝꯗꯨꯗ ꯊꯧꯖꯜꯂꯨꯔꯦ꯫ ꯑꯁ, ꯃꯣꯏ ꯑꯣꯟꯅꯅ ꯊꯧꯖꯜꯂꯕ꯫ ꯑꯧ, ꯃꯣꯏ ꯃꯌꯥꯝ ꯇꯧꯔꯒ ꯂꯥꯏꯠꯀꯁꯦ ꯕꯦ ꯕꯦ ꯀꯥꯝꯃꯩ ꯍꯨꯏꯆꯦꯡꯒꯁꯦ ꯈꯣꯡꯉꯛꯇꯅꯀꯣ ꯇꯧꯔꯦꯕꯀꯣ꯫ ꯑꯩꯈꯣꯏꯁꯦ ꯀꯤꯔꯦ ꯈꯪꯕ꯭ꯔꯥ? ꯑꯁ, ꯃꯊꯛꯇꯒꯤ ꯂꯥꯎꯔꯛꯇꯅ ꯅꯣꯡꯃꯩꯒꯁꯦ ꯇꯧꯔꯒ ꯇꯧꯔꯦꯕꯀꯣ꯫ ꯑꯗꯨꯅ ꯑꯁ, ꯁꯣꯏꯔꯦ ꯁꯣꯏꯔꯦꯅ ꯇꯧꯔꯒꯅꯦ ꯑꯗꯨꯃꯥꯏꯅ ꯇꯧꯔ ꯑꯁ, ꯑꯗꯨ ꯅꯨꯃꯤꯠꯇꯨꯃꯗꯤ ꯌꯥꯝ ꯀꯤꯈꯤꯌꯦ꯫ ꯑꯗꯨꯒꯨꯝꯕ ꯑꯃ ꯌꯥꯎꯔꯦ꯫ ꯑꯗꯒꯤ ꯅꯣꯡꯃꯅ ꯁꯨꯒꯨꯅꯨꯗꯒꯤ ꯊꯦꯡꯅ ꯍꯜꯂꯛꯄꯁꯤꯗ ꯇꯥ ꯅꯥꯎꯕꯣꯏꯒ ꯑꯩꯈꯣꯏꯕꯥꯅꯤ ꯍꯜꯂꯛꯄꯁꯤꯗ ꯀꯛꯆꯤꯡ ꯂꯝꯈꯥꯏ ꯍꯥꯏꯒꯗ꯭ꯔꯥ ꯀꯩꯅꯣ ꯈꯪꯗꯦꯀꯣ, ꯃꯤꯁꯨ ꯀꯅꯥꯝ ꯂꯩꯇ꯭ꯔꯦ꯫ ꯌꯥꯗ꯭ꯔꯦ ꯒꯥꯔꯤꯁꯦ, ꯀꯩꯝꯇ ꯌꯥꯗ꯭ꯔꯦ꯫ ꯑꯩꯈꯣꯏ ꯃꯥꯒ ꯑꯩꯈꯣꯏ ꯑꯍꯨꯝꯅꯦꯕ꯫ ꯑꯗꯨ ꯍꯜꯂꯛꯄꯁꯤꯗ ꯑꯗꯨ ꯅꯨꯃꯤꯠꯇꯨꯃ ꯌꯥꯝꯅ ꯀꯩꯅꯣ ꯇꯧꯈꯤ, ꯋꯥꯈꯤ ꯍꯥꯏꯇꯥꯔꯦ꯫ ꯃꯤꯁꯨ ꯀꯅꯥꯝꯇ ꯂꯩꯇꯕ, ꯄꯥꯈꯠꯄ, ꯑꯀꯤꯕ ꯃꯌꯥꯝ꯫ ꯌꯥꯗꯕ ꯑꯗꯨꯃꯥꯏꯅ ꯇꯧꯕ ꯑꯃ꯫ ꯑꯗꯨꯒ ꯑꯇꯩꯗꯤ ꯀꯌꯥ ꯌꯥꯝ ꯀꯟꯅ ꯋꯥꯕꯗꯣ ꯑꯗꯨꯒꯨꯝꯕꯗꯤ ꯌꯥꯎꯈꯤꯗꯦ꯫ ꯃꯥꯅꯤ, ꯃꯁꯤ ꯇꯁꯦꯡꯅ ꯑꯩꯈꯣꯏꯒꯤ ꯚꯥꯕꯣꯛꯁꯤꯡꯁꯤꯒꯤꯗꯃꯛꯇ ꯄꯦꯟꯖꯅꯕ, ꯍꯥꯏꯗꯤ ꯔꯣꯁꯅꯤꯒꯤ ꯈꯣꯟꯖꯦꯜ ꯇꯥꯖꯅꯤꯡꯗꯅ ꯏꯁꯩꯕꯨ ꯅꯦꯛꯄꯤꯔꯛꯏꯕ, ꯀꯧꯕꯤꯔꯛꯏꯕꯁꯤꯡꯗꯨꯒꯤ ꯄꯦꯟꯕꯤꯅꯕ ꯆꯠꯆꯕꯗ ꯊꯦꯡꯅꯕ ꯑꯋꯥ ꯅꯨꯡꯉꯥꯏꯅꯦꯕꯀꯣ꯫ ꯑꯗꯨꯅ ꯑꯩꯈꯣꯏꯒꯤ ꯏꯔꯝꯗꯝ ꯑꯁꯤꯗ ꯂꯩꯔꯤꯕ ꯚꯥꯕꯣꯛꯁꯤꯡꯅꯁꯨ ꯁꯤꯒꯨꯝꯕ ꯃꯌꯥꯝ ꯑꯁꯤ ꯎꯕꯤꯗꯨꯅ, ꯅꯨꯡꯁꯤꯕꯤꯗꯨꯅ, ꯑꯩꯈꯣꯏꯒꯤ ꯏꯔꯝꯗꯝ ꯑꯁꯤꯒꯤ ꯂꯩꯖꯔꯤꯕ, ꯑꯥꯔꯠꯀꯤ ꯂꯝꯗ ꯂꯩꯖꯔꯤꯕꯁꯤꯡꯕꯨ ꯁꯞꯄꯣꯔꯠ ꯇꯧꯕꯤꯌꯨ꯫ ꯃꯇꯝ ꯁꯥꯡꯅ ꯑꯗꯨꯝ ꯅꯨꯡꯁꯤꯕꯤꯔꯒꯁꯨ ꯑꯗꯨꯝ ꯂꯥꯛꯄꯤꯔꯤ, ꯃꯇꯝ ꯁꯥꯡꯅꯁꯨ ꯑꯗꯨꯝ ꯅꯨꯡꯁꯤꯕꯤꯌꯨ ꯍꯥꯏꯗꯨꯅ ꯑꯃꯨꯛꯀꯁꯨ ꯍꯟꯅ ꯍꯥꯏꯖꯔꯤ꯫ ꯃꯈꯥ ꯇꯥꯖꯔꯛꯄ ꯑꯣꯏꯅ, ꯔꯣꯁꯅꯤꯒꯤ ꯑꯩꯈꯣꯏꯒꯤ ꯍꯧꯖꯤꯛ ꯍꯧꯖꯤꯛ ꯏꯟꯈꯠꯂꯛꯂꯤꯕ ꯑꯩꯈꯣꯏꯒꯤ ꯖꯦꯅꯦꯔꯦꯁꯟꯒꯤ ꯑꯉꯥꯡꯁꯤꯡꯁꯦ, ꯁꯤꯒꯤ ꯃꯐꯝꯗ ꯍꯥꯏꯕꯤꯅꯤꯡꯕ, ꯍꯥꯏꯗꯤ ꯃꯣꯏꯗ ꯑꯦꯁ ꯑꯦ ꯁꯦꯅꯤꯌꯔ ꯁꯤꯡꯒꯔ ꯑꯃ ꯑꯣꯏꯕꯤꯔꯕꯅꯤꯅ, ꯑꯦꯗꯚꯥꯏꯁ ꯄꯤꯕꯤꯅꯤꯡꯕ, ꯀꯔꯤ ꯃꯦꯁꯦꯖ ꯄꯤꯕꯤꯅꯤꯡꯕ, ꯑꯗꯨꯁꯨ ꯈꯖꯤꯛꯇꯪ ꯊꯝꯕꯤꯌꯨ꯫ ꯍꯧꯖꯤꯛ ꯁꯛꯅꯔꯤꯕ ꯖꯦꯅꯦꯔꯦꯁꯟꯒꯤꯀꯣ, ꯑꯉꯥꯡꯈꯩꯁꯦ ꯀꯩ ꯍꯥꯏꯇꯥꯔꯦ, ꯃꯣꯏꯁꯨ ꯏꯁꯩꯒꯤ ꯂꯝꯗꯗꯤ ꯃꯣꯏꯁꯨ ꯂꯣꯏꯅꯃꯛ ꯍꯩꯔꯕ ꯉꯥꯛꯇꯅꯤ꯫ ꯑꯗꯣ ꯑꯩꯗꯤ ꯍꯧꯖꯤꯛꯁꯦ ꯀꯌꯥꯕꯨꯗꯤ ꯆꯠꯇ꯭ꯔꯦꯕꯀꯣ, ꯏꯁꯩꯁꯦ꯫ ꯑꯗꯣ ꯂꯦꯞꯄꯨꯔꯕꯅꯤꯅ꯫ ꯑꯗꯣ ꯁꯨꯝ ꯑꯩꯈꯣꯏ ꯁꯦꯅꯤꯌꯔ ꯆꯠꯇ꯭ꯔꯒꯁꯨꯅꯦ, ꯁꯨꯝ ꯌꯦꯡꯕꯗꯀꯣ, ꯑꯩꯈꯣꯏꯅ ꯉꯍꯥꯟꯋꯥꯏ ꯏꯁꯩ ꯆꯠꯂꯛꯄ ꯃꯇꯝꯗꯗꯤ ꯑꯣꯖꯥ ꯒꯨꯔꯨ ꯑꯃ ꯎꯕꯗꯀꯣ, ꯑꯩꯈꯣꯏꯅ ꯁꯦꯅꯤꯌꯔꯒ ꯎꯕꯗ ꯈꯣꯡꯒ ꯄꯥꯏꯗꯅ ꯁꯨꯝ ꯂꯩꯗꯅ, ꯌꯥꯝ ꯑꯗꯨꯒꯨꯝꯕ ꯔꯦꯁꯄꯦꯛ ꯑꯃ, ꯑꯗꯩ ꯑꯩꯈꯣꯏꯗꯤ ꯌꯥꯝꯅ ꯑꯣꯖꯥ ꯈꯪꯗꯦ, ꯌꯥꯝꯅ ꯍꯪꯒꯣꯏꯅ, ꯑꯗꯒꯤ ꯂꯨꯝꯅ ꯂꯧꯖꯕꯗꯣ꯫ ꯁꯗꯥꯅꯟꯗ ꯍꯣꯏꯗꯒꯁꯦ ꯑꯩꯈꯣꯏꯗꯤ ꯌꯥꯝ ꯑꯉꯥꯡ ꯃꯆꯥꯒꯤ ꯇꯥꯏꯞꯇꯀꯣ, ꯌꯥꯝꯅ ꯀꯩꯅꯣ ꯇꯧꯅ ꯇꯧꯋꯦ꯫ ꯑꯗꯣ ꯍꯧꯖꯤꯛꯀꯥꯟꯒꯤ ꯑꯉꯥꯡꯈꯩꯁꯦ ꯃꯣꯏꯅ ꯖꯦꯅꯦꯔꯦꯁꯟꯁꯤꯅ ꯑꯣꯜꯂꯛꯄꯅꯔ ꯀꯩꯅꯣꯅ ꯈꯪꯗꯦ, ꯏꯆꯦ ꯍꯣꯏꯀꯣ, ꯑꯩꯈꯣꯏꯒ ꯁꯨꯝ ꯏꯁꯩ ꯁꯨꯝ ꯆꯠꯃꯤꯟꯅꯕ ꯏꯆꯦ ꯍꯣꯏꯅ ꯍꯥꯏꯕꯗ, ꯍꯧꯖꯤꯛꯀꯥꯟ ꯑꯉꯥꯡꯈꯩꯁꯦ ꯏꯕꯦꯝꯃ, ꯑꯁ, ꯅꯣꯏꯅꯅꯦ ꯉꯍꯥꯟꯋꯥꯏ ꯏꯆꯦ ꯍꯣꯏ ꯎꯕꯗ ꯇꯧꯕꯗꯣ ꯑꯗꯨꯒ ꯃꯥꯟꯅꯗꯦ ꯈꯣꯠꯇꯦ, ꯃꯣꯏꯗꯤ ꯂꯣꯏꯅꯃꯛꯇꯤ ꯅꯠꯇꯕ ꯏꯆꯦ, ꯁꯨꯝ ꯈꯤꯇꯪꯀꯣ, ꯈꯔ ꯑꯗꯨꯝ ꯌꯥꯎꯕꯖꯥꯠꯅꯦꯕ꯫ ꯑꯁ, ꯃꯣꯏꯗꯤ ꯏꯆꯦ ꯍꯣꯏ ꯎꯕꯗꯒꯁꯦ ꯀꯧꯗꯦ, ꯑꯁ, ꯑꯗꯨ ꯇꯧꯗꯦ, ꯑꯁ, ꯅꯣꯏꯅ ꯉꯍꯥꯟꯋꯥꯏ ꯇꯧꯔꯛꯄꯒ ꯑꯗꯨ ꯀꯩꯁꯨꯝ ꯍꯥꯏꯕꯀꯣ꯫ ꯑꯗꯣ ꯑꯩꯅ ꯍꯥꯏꯕꯗꯤ ꯏꯁꯩꯒꯤ ꯂꯝꯁꯤꯗ ꯑꯣꯏꯔꯒꯗꯤ ꯕꯦꯕꯥꯔ ꯀꯣ, ꯑꯩꯈꯣꯏꯒꯤ ꯔꯦꯁꯄꯦꯛ ꯅꯥꯏꯅ, ꯃꯊꯛ ꯃꯈꯥ ꯁꯨꯝ ꯅꯥꯏꯅ ꯁꯨꯝ ꯀꯩꯅꯣ ꯑꯣꯏꯍꯟꯅꯤꯡꯉꯦ ꯍꯥꯏꯕꯗꯣ, ꯑꯗꯨꯃꯥꯏꯅ ꯍꯥꯏꯖꯒꯦ, ꯆꯠꯍꯟꯅꯤꯡꯉꯦ꯫ ꯑꯗꯣ ꯂꯣꯏꯕꯕꯨꯗꯤ ꯅꯠꯇꯦꯀꯣ, ꯃꯣꯏ ꯈꯔ ꯑꯗꯨꯝ ꯌꯥꯎꯏ ꯈꯣꯠꯂꯦ ꯀꯥꯏ ꯁꯨꯝ ꯍꯥꯏꯌꯦꯕꯀꯣ꯫ ꯑꯗꯨꯃꯥꯏꯅ꯫ ꯑꯗꯣ ꯏꯁꯥꯃꯛꯇꯗꯤ ꯊꯦꯡꯅꯕꯤꯗ꯭ꯔꯤꯕ? ꯏꯁꯥꯃꯛꯇꯗꯤ ꯊꯦꯡꯅꯖꯗ꯭ꯔꯤ꯫ ꯏꯁꯥꯃꯛꯇꯗꯤ ꯉꯁꯤ ꯐꯥꯎꯕ ꯑꯗꯨꯝꯕꯗꯤ ꯊꯦꯡꯅꯖꯗ꯭ꯔꯤ꯫ ꯑꯗꯨꯕꯨ ꯑꯩꯈꯣꯏꯒꯤ ꯁꯤꯡꯒꯔꯁꯤꯡꯁꯦ, ꯍꯧꯖꯤꯛ ꯍꯧꯖꯤꯛ ꯂꯩꯔꯤꯕ ꯁꯤꯡꯒꯔꯁꯤꯡꯁꯤꯁꯨ ꯂꯣꯏꯅꯃꯛ ꯑꯗꯨꯝ ꯑꯩꯒꯤ ꯑꯣꯏꯅꯗꯤ ꯌꯥꯝ ꯐꯅꯁꯨ ꯑꯗꯨꯝ ꯎꯖꯩ꯫ ꯑꯗꯣ ꯑꯩꯈꯣꯏꯅ ꯁꯤꯡꯒꯔꯒꯤ ꯂꯝꯁꯤꯗ ꯑꯩꯈꯣꯏꯅ ꯆꯪꯖꯔꯨꯗꯕꯅꯤꯅ ꯑꯗꯨꯗꯤ ꯈꯪꯖꯗ꯭ꯔꯦ꯫ ꯁꯤꯡꯒꯔꯁꯤꯡꯁꯤꯅ ꯃꯊꯪ ꯃꯊꯪ ꯑꯩꯈꯣꯏꯅ ꯀꯃꯦꯟꯁꯦ ꯁꯨꯝ, ꯃꯦꯁꯦꯖ ꯄꯤꯕꯤꯅꯤꯡꯕꯁꯦ ꯑꯩꯈꯣꯏꯅ ꯎꯅꯖꯔꯤꯕ ꯒꯦꯁꯁꯤꯡꯁꯤꯗ ꯑꯗꯨꯝ ꯍꯪꯖꯩ꯫ ꯑꯗꯨꯕꯨ ꯈꯔ ꯁꯤꯡꯒꯔꯗꯤ ꯌꯥꯎꯔꯦꯅ ꯁꯨꯝ ꯊꯝꯕꯤꯔꯤ꯫ ꯃꯁꯤ ꯑꯩꯈꯣꯏ ꯄꯨꯟꯅ ꯑꯃꯨꯛꯇꯪ ꯃꯣꯏꯅ ꯑꯉꯥꯡꯅꯤꯅ ꯚꯥꯞ ꯇꯥꯗꯗꯅꯀꯣ, ꯃꯣꯏꯁꯨ ꯈꯤꯇꯪ ꯍꯌꯦꯡ ꯇꯧꯕ ꯑꯣꯏꯔꯝꯒꯅꯤ, ꯈꯤꯇꯪꯒ ꯇꯥꯛꯄꯤꯔꯒ꯫ ꯁꯦꯅꯤꯌꯔꯒ ꯈꯤꯇꯪ ꯑꯣꯏꯁꯜꯂꯀꯥꯟꯗ ꯑꯗꯨꯝ ꯀꯩꯅꯣ ꯇꯧꯔꯛꯄꯁꯨ ꯌꯥꯏꯅꯦ ꯏꯆꯦꯀꯣ, ꯃꯇꯝ ꯃꯇꯝ꯫ ꯁꯦꯅꯤꯌꯔ ꯁꯤꯡꯒꯔꯁꯤꯡꯁꯤꯅꯁꯨ ꯉꯥꯛꯄꯤꯅꯕ ꯑꯃꯨꯛ ꯑꯩꯒꯤ ꯁꯥꯏꯠꯇꯒꯤꯁꯨ ꯑꯃꯨꯛ ꯍꯥꯏꯖꯔꯤ, ꯃꯈꯣꯏꯁꯨ ꯚꯥꯞ ꯇꯥꯃꯤꯟꯅꯔꯒꯀꯣ, ꯃꯣꯏꯅ ꯑꯉꯥꯡ ꯑꯣꯏꯕꯒꯤ ꯑꯁꯣꯏꯕ ꯀꯌꯥ ꯌꯥꯎꯈ꯭ꯔꯕꯁꯨ ꯉꯥꯛꯄꯤꯒꯅꯤ ꯍꯥꯏꯅ ꯑꯩꯅꯁꯨ ꯑꯃꯨꯛ ꯔꯤꯀ꯭ꯋꯦꯁ ꯇꯧꯖꯔꯤ꯫ ꯑꯗꯣ ꯃꯈꯥ ꯇꯥꯖꯔꯛꯄ ꯑꯣꯏꯅ ꯔꯣꯁꯅꯤꯗ ꯏꯁꯩ ꯑꯩꯈꯣꯏꯒꯤ ꯇꯣꯝ ꯇꯤꯚꯤ ꯃꯥꯏꯀꯩꯗꯒꯤ ꯔꯤꯀ꯭ꯋꯦꯁ ꯑꯝꯇꯪ ꯇꯧꯖꯒꯦ꯫ ꯁꯤ ꯏꯁꯩꯁꯦ ꯁꯛꯍꯟꯕꯤꯌꯣꯅ ꯑꯩꯈꯣꯏꯒꯤ ꯁ꯭ꯇꯥꯐꯁꯤꯡꯁꯤꯅ, ꯁ꯭ꯄꯦꯁꯦꯜꯂꯤ ꯁ꯭ꯇꯥꯐꯁꯤꯡꯁꯤꯅ ꯑꯣꯏꯅ ꯗꯤꯃꯥꯟ ꯇꯧꯔꯤꯅꯦꯕ꯫ ꯑꯩꯈꯣꯏꯒꯤ ꯏꯁꯩ, ꯑꯩꯈꯣꯏꯒꯤ ꯌꯦꯡꯅꯤꯡꯕ ꯁꯛꯇꯝꯅꯤ ꯇꯧꯕ ꯏꯁꯩꯗꯣ, ꯑꯗꯨ ꯑꯝꯇꯪ ꯈꯨꯗꯣꯜ ꯇꯧꯕꯤꯌꯨ꯫ ꯑꯩꯈꯣꯏ ꯁ꯭ꯇꯥꯐꯁꯤꯡ ꯄ꯭ꯂꯁ ꯑꯩꯈꯣꯏꯒꯤ ꯚ꯭ꯌꯨꯋꯔꯁꯤꯡꯗ ꯈꯨꯗꯣꯜ ꯇꯝꯖꯒꯦ꯫ ꯌꯦꯡꯅꯤꯡꯕ ꯁꯛꯇꯝꯅꯤ ꯃꯤꯀꯨꯞ ꯈꯨꯗꯤꯡꯒꯤ, ꯃꯤꯀꯨꯞ ꯈꯨꯗꯤꯡꯒꯤ, ꯇꯥꯅꯤꯡꯕꯅ ꯄꯥꯎꯅꯤ, ꯄꯥꯝꯃꯨꯕ ꯅꯍꯥꯛꯀꯤ, ꯄꯥꯝꯃꯨꯕ ꯅꯪꯒꯤ꯫ ꯎꯔꯒꯦ ꯆꯦꯡꯂꯧꯗꯨ ꯊꯃꯣꯏꯁꯤ ꯂꯥꯡꯇꯛꯅꯩ, ꯇꯥꯔꯒꯅ ꯄꯥꯎꯗꯣ ꯊꯃꯣꯏꯁꯦ ꯄꯦꯟꯖꯩꯅꯦ, ꯇꯥꯔꯒꯅ ꯅꯄꯥꯎꯗꯣ ꯊꯃꯣꯏꯁꯦ ꯄꯦꯟꯖꯩꯅꯦ, ꯇꯥꯔꯒꯅ ꯅꯄꯥꯎꯗꯣ ꯊꯃꯣꯏꯁꯦ ꯄꯦꯟꯖꯩꯅꯦ꯫ ꯅꯥ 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 ꯅꯥ, ꯅꯥ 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 ꯅꯥ, ꯅꯥ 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 ꯅꯥ, ꯅꯥ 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 ꯅꯥ꯫ ꯍꯥꯏꯅꯤꯡꯉꯥꯏ ꯂꯩꯇꯦ, ꯀꯩ ꯐꯖꯩ꯫ ꯍꯣꯏ, ꯏꯁꯩꯁꯦ ꯇꯥꯕ ꯃꯇꯝꯗꯀꯣ, ꯃꯇꯝꯗꯨꯒꯤ ꯑꯩꯈꯣꯏꯒꯤ ꯄꯦꯔꯦꯠꯀꯤ ꯃꯇꯝꯒꯤ ꯏꯁꯩ ꯑꯣꯏꯖꯕꯅꯤꯅ ꯄꯠ ꯂꯥꯎ ꯆꯤꯡꯁꯤꯟꯖꯩ ꯏꯁꯥꯁꯦ꯫ ꯑꯗꯨꯒꯤ ꯇꯥꯏꯃꯤꯡꯗꯨꯗ ꯉꯥꯏꯍꯥꯛꯇꯪ ꯆꯠꯆꯔꯨꯕꯒꯤ ꯃꯑꯣꯡꯗ ꯇꯧꯋꯦ꯫ ꯑꯗꯨꯒ ꯅꯤꯡꯁꯤꯡꯉꯒ ꯄꯨꯛꯅꯤꯡ ꯌꯥꯝ ꯅꯨꯡꯁꯤꯕ ꯑꯃꯁꯨ ꯐꯥꯎꯖꯩ꯫ ꯌꯥꯝ ꯅꯨꯡꯉꯥꯏ꯫ ꯃꯈꯥ ꯆꯠꯊꯖꯔꯛꯄ ꯑꯣꯏꯅ ꯋꯥꯍꯪ ꯑꯝꯇꯪꯒ ꯍꯪꯖꯒꯦ꯫ ꯑꯩꯈꯣꯏꯒꯤ ꯔꯣꯁꯅꯤꯒꯤ ꯏꯆꯥꯁꯦ, ꯏꯆꯥꯁꯤꯅ ꯍꯌꯦꯡ ꯆꯥꯎꯔꯛꯑꯕ ꯀꯥꯟꯗ ꯏꯁꯩꯁꯤ ꯌꯥꯝ ꯄꯥꯝꯕꯤꯔꯛꯑꯦꯅ ꯈꯟꯕꯤꯔꯁꯦꯕꯀꯣ꯫ ꯃꯥꯅ, "ꯃꯃꯥ, ꯑꯩꯒꯤ ꯀꯦꯔꯤꯌꯔꯁꯦ ꯃꯅꯤꯄꯨꯔ ꯏꯔꯝꯗꯝ ꯑꯁꯤꯒꯤ ꯁꯤꯡꯒꯔ ꯑꯐꯥꯎꯕ ꯑꯃ ꯑꯣꯏꯖꯒꯦ, ꯁꯤꯡꯒꯔ ꯑꯣꯏꯒꯦ" ꯍꯥꯏꯕꯗ ꯃꯃꯥ ꯑꯃ ꯑꯣꯏꯅ ꯄꯥꯎꯈꯨꯝꯁꯦ ꯀꯩꯅꯣ ꯄꯤꯕꯤꯒꯗꯣꯏꯁꯦ? ꯑꯩꯅꯅꯦ ꯄꯥꯝꯖꯔꯛꯄꯅꯤꯅꯕꯀꯣ, ꯑꯩꯅ ꯑꯗꯨꯝ ꯏꯆꯥꯗꯨꯒꯤ ꯐꯨꯜ ꯁꯞꯄꯣꯔꯠ ꯑꯗꯨꯝ ꯇꯧꯖꯒꯦ ꯂꯦꯞꯄꯤ꯫ ꯃꯄꯥꯅ ꯄꯤꯕꯤꯗ꯭ꯔꯒꯁꯨ ꯃꯄꯥꯗꯤꯅꯦ, ꯃꯥ ꯍꯧꯖꯤꯛꯄꯨꯗꯤ ꯑꯩꯅ ꯇꯧꯒꯦ ꯍꯥꯏꯕꯁꯦ ꯑꯗꯨꯝ ꯌꯥꯏꯑꯕꯀꯣ, ꯁꯞꯄꯣꯔꯠ ꯇꯧꯋꯦꯕꯀꯣ꯫ ꯑꯗꯣ ꯑꯩ ꯏꯆꯥꯅꯨꯄꯤꯗꯣ ꯆꯍꯤ 1.5 ꯍꯥꯏꯁꯦ ꯃꯥꯁꯦ ꯑꯩ ꯂꯧꯕꯅꯔ ꯀꯩꯅꯣ ꯈꯪꯗꯦ, ꯔꯤꯗꯝ ꯑꯝꯗ ꯑꯗꯨꯝ ꯂꯩꯌꯦꯕꯀꯣ, ꯗꯥꯟꯁ ꯇꯧꯕꯒꯁꯦ ꯂꯩꯌꯦꯕ꯫ ꯑꯗ ꯑꯩꯅꯒ ꯍꯧꯖꯤꯛꯀꯁꯦ ꯁꯨꯝ ꯍꯥꯔꯃꯣꯅꯤꯌꯝꯒ ꯁꯨꯝ ꯄꯨꯊꯣꯛꯑꯒ ꯏꯁꯩꯒ ꯁꯨꯝ ꯇꯧꯕꯁꯦ, ꯁꯥꯒ ꯍꯥꯏꯕꯒꯁꯦ ꯆꯞ ꯆꯥꯅꯅ ꯁꯥꯒ ꯍꯥꯏꯔꯛꯄ ꯌꯥꯎꯋꯦꯕ꯫ ꯑꯩꯅꯒꯗꯤ ꯍꯔꯥꯎꯗꯅ, "ꯃꯥ, ꯑꯩ ꯏꯆꯥ ꯅꯨꯄꯤꯁꯦ ꯑꯩ ꯂꯧꯗꯣꯔꯦ" ꯀꯥꯏ ꯁꯨꯝ ꯍꯥꯏꯌꯦꯕꯀꯣ꯫ ꯃꯄꯥꯟꯗꯤ, "ꯏꯁꯩ ꯁꯛꯍꯜꯂꯣꯏ, ꯏꯁꯩ ꯁꯛꯍꯜꯂꯣꯏ, ꯑꯩ ꯏꯆꯥ ꯅꯨꯄꯤꯗꯤ ꯗꯣꯛꯇꯔ ꯑꯣꯏꯍꯟꯅꯤ" ꯀꯥꯏ ꯁꯨꯝ ꯍꯥꯏꯌꯦꯕꯀꯣ꯫ ꯑꯩꯅ, "ꯏꯁ, ꯗꯣꯛꯇꯔ ꯑꯣꯏꯕꯗꯅ ꯃꯤ ꯏꯁꯩ ꯁꯛꯑꯒ ꯃꯌꯥꯝꯒꯤ ꯁꯦꯕꯥ ꯇꯧꯔꯒ ꯃꯤꯅꯁꯨ ꯃꯁꯛ ꯈꯪꯕ" ꯁꯨꯝ ꯍꯥꯏꯌꯦꯕꯀꯣ꯫ ꯃꯥꯗꯤ, "ꯏꯁ, ꯇꯧꯍꯜꯂꯣꯏ, ꯇꯧꯍꯜꯂꯣꯏꯗꯤ" ꯁꯨꯝ ꯍꯥꯏꯌꯦꯕꯀꯣ꯫ ꯑꯩꯅ, "ꯑꯦ, ꯅꯪ ꯏꯁꯩ ꯇꯧꯍꯜꯂꯣꯏꯕꯨ ꯀꯩꯅꯣ? ꯏꯁꯩ ꯇꯧꯕꯁꯦ ꯀꯩꯗꯧꯏ? ꯑꯁ, ꯅꯪ ꯇꯧꯔꯤ ꯌꯥꯔꯦ, ꯏꯆꯥ ꯅꯨꯄꯤꯁꯤꯗꯤ ꯗꯣꯛꯇꯔ ꯑꯣꯏꯍꯟꯅꯤ" ꯀꯥꯏ ꯃꯥꯗꯤ ꯍꯥꯏꯕꯀꯣ꯫ ꯑꯗꯣ ꯏꯆꯥ ꯅꯨꯄꯤꯅ ꯑꯗꯨꯃꯥꯏꯅ ꯌꯥꯝ ꯄꯥꯝꯅ ꯇꯧꯔꯒꯗꯤ ꯑꯩꯅ ꯑꯣꯏꯅ ꯐꯨꯜ ꯁꯞꯄꯣꯔꯠ ꯑꯗꯨꯝ ꯄꯤꯅꯦꯕ ꯑꯩꯗꯤ꯫ ꯑꯗꯨꯕꯨ ꯏꯆꯥꯁꯤꯅꯀꯣ ꯍꯌꯦꯡ ꯆꯥꯎꯔꯀꯥꯟꯗ ꯃꯄꯥꯒꯤ ꯋꯥꯈꯜꯕꯨꯁꯨ ꯃꯃꯥꯒꯤ ꯋꯥꯈꯜꯕꯨꯁꯨꯀꯣ ꯑꯅꯤꯃꯛ ꯈꯪꯕꯤꯔꯒ ꯃꯄꯥꯒꯤꯁꯨ ꯋꯥꯈꯜꯁꯤꯁꯨ ꯀꯩꯅꯣ ꯊꯨꯡꯍꯟꯕꯤꯕ, ꯃꯃꯥꯒꯤꯁꯨ ꯊꯨꯡꯍꯟꯕꯤꯕ, ꯑꯅꯤꯃꯛ ꯆꯠꯄꯤꯕ, ꯏꯁꯥꯅ ꯉꯁꯤ ꯆꯠꯄꯤꯔꯤꯁꯦ ꯁꯨꯃꯥꯏꯅ ꯑꯗꯨꯃꯛ ꯑꯣꯏꯕꯤꯕꯁꯨ ꯑꯣꯏꯕꯤꯌꯨ ꯍꯥꯏꯗꯨꯅ ꯍꯥꯏꯖꯔꯤ꯫ ꯑꯗꯨꯒ ꯑꯩꯈꯣꯏ ꯇꯣꯝ ꯇꯤꯚꯤꯁꯦ ꯃꯅꯤꯄꯨꯔꯒꯤ ꯐꯥꯔꯁ ꯁꯦꯇꯦꯂꯥꯏꯠ ꯆꯦꯅꯦꯜꯅꯦꯕ꯫ ꯃꯁꯤ ꯑꯩꯈꯣꯏ ꯄꯨꯊꯣꯛꯆꯕꯁꯤꯗꯀꯣ, ꯑꯦꯖ ꯑꯦ ꯁꯤꯡꯒꯔ ꯑꯃ ꯑꯣꯏꯅ ꯅꯠꯇ꯭ꯔꯒꯁꯨ ꯑꯩꯈꯣꯏꯒꯤ ꯏꯔꯝꯗꯝ ꯑꯁꯤꯒꯤ ꯄ꯭ꯔꯖꯥ ꯑꯃ ꯑꯣꯏꯅ ꯀꯩ ꯐꯥꯎꯕꯤꯒꯦ ꯍꯥꯏꯕꯗꯨꯁꯨ ꯃꯇꯦꯛ ꯈꯤꯇꯪ ꯊꯝꯕꯤꯌꯨ꯫ ꯌꯥꯝ ꯅꯨꯡꯉꯥꯏꯖꯩ, ꯌꯥꯝ ꯅꯨꯡꯉꯥꯏꯖꯩ꯫ ꯍꯥꯏꯗꯤ ꯑꯩꯈꯣꯏꯒꯤ ISTVꯒꯨꯝꯕ ꯎꯕ ꯐꯪꯗꯕ ꯁꯨꯝ ꯂꯩꯗꯅ, ꯑꯥꯎꯠꯁꯥꯏꯗꯇ, ꯑꯗꯒꯤ ꯂꯥꯛꯄ ꯁꯤꯝꯅ ꯃꯌꯥꯝꯁꯦ ꯑꯩꯈꯣꯏ ꯁꯛ ꯈꯪꯅꯍꯟꯕ, ꯁꯨꯝ ꯎꯍꯟꯕ ꯁꯨꯝ ꯂꯩꯗꯅ, ꯑꯗꯨꯒꯨꯝꯕ ꯃꯌꯥꯝꯁꯦ ꯐꯪꯕꯅꯤꯅ ꯌꯥꯝꯅ ꯌꯥꯝꯅ ꯐꯩꯌꯦꯅ ꯑꯗꯨꯃꯥꯏꯅ ꯍꯥꯏꯖꯒꯦ꯫ ꯃꯥꯅꯦ, ꯇꯁꯦꯡꯅꯃꯛ ꯑꯩꯈꯣꯏꯒꯤ ꯇꯣꯝ ꯇꯤꯚꯤꯁꯦ ꯁꯤꯅ ꯄꯨꯊꯣꯛꯆꯔꯛꯄꯁꯤꯗ ꯑꯩꯈꯣꯏ ꯏꯔꯝꯗꯝ ꯑꯁꯤꯗ ꯂꯩꯔꯤꯕꯁꯦ, ꯍꯣꯏ, ꯑꯩꯈꯣꯏꯅ ꯑꯩꯈꯣꯏꯒꯤ ꯏꯔꯝꯗꯝ ꯑꯁꯤꯗ ꯑꯩꯈꯣꯏꯅ ꯇꯦꯂꯦꯟ ꯂꯩꯕꯁꯤꯡꯁꯦ ꯈꯟꯖꯔꯒ ꯑꯩꯈꯣꯏꯒꯤ ꯎꯠꯊꯣꯛꯆꯅꯕꯒꯤ ꯇꯥꯟꯖꯥꯁꯨ ꯄꯤꯖꯔꯤ꯫ ꯑꯗꯨꯒꯤ ꯃꯊꯛꯇ ꯑꯩꯈꯣꯏꯒꯤ ꯃꯅꯤꯄꯨꯔ ꯍꯥꯏꯕ ꯑꯩꯈꯣꯏꯒꯤ ꯏꯔꯝꯗꯝ ꯑꯁꯤꯕꯨ ꯃꯄꯥꯟ ꯂꯝꯗ ꯁꯛ ꯇꯥꯛꯄꯒꯤ ꯁꯔꯨꯛ ꯌꯥꯝ ꯆꯥꯎꯅ ꯐꯝ ꯀꯟꯖꯔꯤꯕ ꯑꯃꯁꯨ ꯑꯣꯏꯖꯔꯤꯕ꯫ ꯑꯗꯨꯅ ꯑꯩꯈꯣꯏ ꯄꯨꯝꯅꯃꯛꯀꯤꯗꯤ ꯃꯁꯤ ꯈ꯭ꯋꯥꯏꯗꯒꯤ ꯂꯥꯏꯕꯛ ꯐꯕꯒꯤ ꯁ꯭ꯇꯦꯞ ꯑꯃꯁꯨꯅꯤ ꯍꯥꯏꯅ ꯈꯟꯖꯩꯌꯦꯕ꯫ ꯑꯗꯨꯅ ꯑꯩꯈꯣꯏꯒꯤ ꯚꯤꯌꯔꯁꯤꯡꯅꯁꯨ ꯃꯇꯝ ꯆꯨꯞꯄꯗ ꯇꯣꯝ ꯇꯤꯚꯤꯕꯨ ꯁꯞꯄꯣꯔꯠ ꯇꯧꯕꯤꯌꯨ, ꯅꯨꯡꯁꯤꯕꯤꯌꯨ ꯍꯥꯏꯖꯒꯦ꯫ ꯃꯔꯝꯗꯤ ꯑꯩꯈꯣꯏ ꯄꯨꯝꯅꯃꯛꯀꯤꯅꯤ, ꯑꯩꯈꯣꯏ ꯇꯣꯝ ꯇꯤꯚꯤꯅ ꯂꯩꯖꯔꯤꯕꯁꯤ ꯏꯔꯝꯗꯝ ꯑꯁꯤꯗ ꯂꯩꯔꯤꯕ ꯑꯩꯈꯣꯏ ꯄꯨꯝꯅꯃꯛꯀꯤꯅꯤ ꯍꯥꯏꯕꯁꯤ ꯑꯃꯨꯛꯀꯁꯨ ꯍꯟꯅ ꯑꯩꯅ ꯅꯤꯡꯁꯤꯡꯖꯒꯦ꯫ ꯑꯗꯣ ꯃꯈꯥ ꯆꯠꯊꯖꯔꯛꯄ ꯑꯣꯏꯅ ꯑꯩꯈꯣꯏꯒꯤ ꯔꯣꯁꯅꯤꯗꯒꯤꯀꯣ, ꯔꯣꯁꯅꯤꯅ ꯑꯩꯈꯣꯏꯒꯤ ꯄꯨꯟꯁꯤꯒꯤ ꯂꯝꯕꯤꯁꯤꯗꯀꯣ, ꯄꯨꯟꯁꯤꯒꯤ ꯂꯝꯕꯤꯁꯤꯗ ꯍꯧꯖꯤꯛ ꯍꯧꯖꯤꯛꯁꯦ ꯑꯩꯈꯣꯏꯒꯤ ꯀꯩ ꯍꯥꯏꯅꯤ, ꯃꯃꯥ ꯑꯃ ꯑꯣꯏꯅꯀꯣ, ꯃꯃꯥ ꯑꯃ ꯑꯣꯏꯅ ꯑꯩꯈꯣꯏꯒꯤ ꯏꯁꯩꯁꯨ ꯆꯠꯇꯣꯔꯤꯕꯅꯦꯕ, ꯃꯃꯥꯁꯨ ꯑꯣꯏꯕꯤꯔꯤꯕ꯫ ꯃꯁꯤꯗꯩꯁꯤꯗ ꯑꯩꯈꯣꯏꯒꯤ ꯀꯔꯝꯕ ꯊꯧꯗꯥꯡ, ꯍꯥꯏꯗꯤ ꯃꯃꯥ ꯍꯥꯏꯁꯤ ꯌꯨꯝ ꯑꯃꯒꯤ ꯃꯧ, ꯑꯗꯒꯤ ꯃꯃꯥ ꯍꯥꯏꯁꯤꯒꯤ ꯔꯣꯜꯁꯦ ꯑꯗꯨꯛꯀꯤ ꯃꯇꯤꯛ ꯌꯥꯝꯕꯤꯔꯤꯕ꯫ ꯑꯗꯨꯅ ꯏꯁꯩ ꯆꯠꯈ꯭ꯔ ꯈꯣꯠꯈ꯭ꯔꯒ, ꯍꯥꯏꯗꯤ ꯍꯌꯦꯡ ꯑꯉꯥꯡꯁꯤꯒꯤ ꯐꯖꯅ ꯌꯦꯡꯁꯤꯟꯕꯤꯕ ꯉꯝꯕꯤ ꯑꯣꯔ ꯉꯝꯕꯤꯗꯦ, ꯑꯗꯩ ꯑꯉꯥꯡ ꯑꯩꯈꯣꯏꯒꯤ ꯁꯣꯁꯥꯏꯇꯤꯁꯤꯗ ꯀꯔꯤꯒꯨꯝꯕ ꯈꯔꯗꯤ ꯃꯃꯥꯒꯤ ꯔꯣꯜꯁꯦ ꯌꯥꯝ ꯆꯥꯎꯕ ꯊꯧꯗꯥꯡꯁꯦ ꯁꯤꯒꯤ ꯑꯃꯈꯛ ꯂꯩꯅꯔꯤꯕꯅꯤꯅ, ꯀꯃꯥꯏꯅ ꯇꯧꯔꯒ ꯃꯦꯅꯦꯖ ꯇꯧꯕꯤꯒꯅꯤ, ꯑꯗꯨꯝꯁꯨ ꯍꯥꯏꯐꯦꯠꯇꯪ ꯊꯝꯕꯤꯌꯨ꯫ ꯑꯩꯁꯦ ꯍꯧꯖꯤꯛꯁꯦ ꯑꯩꯅ ꯃꯇꯝ ꯏꯁꯩꯁꯦ ꯁꯨꯝ ꯔꯦꯗꯤꯑꯣ ꯀꯩꯀꯥꯒꯤꯗꯤ ꯑꯗꯨꯝ ꯁꯛꯏꯀꯣ, ꯑꯗꯨꯒ ꯁꯨꯃꯥꯏꯅ ꯅꯨꯡꯗꯥꯡꯒꯨꯝꯕ ꯆꯠꯄ ꯁ꯭ꯇꯦꯖꯀꯤꯁꯦ ꯁꯨꯝ ꯑꯉꯥꯡ ꯀꯩꯅꯣ ꯇꯧꯕ꯫ ꯑꯗꯣ ꯑꯩ ꯑꯗꯨꯝ ꯑꯉꯥꯡꯁꯤꯅ ꯊꯥ 3 ꯍꯥꯏꯔꯛꯄꯗꯩꯗꯤ ꯑꯩ ꯁꯪꯀ꯭ꯔꯤꯇꯣꯟ ꯑꯗꯨꯝ ꯀꯩꯅꯣ ꯇꯧꯋꯦꯕ, ꯆꯠꯆꯩꯌꯦꯕꯀꯣ꯫ ꯑꯩꯅ ꯃꯇꯝ ꯏꯁꯩ ꯁꯛꯄ ꯀꯩꯅꯣ ꯂꯦꯞꯄ ꯍꯥꯏꯁꯦ ꯄꯨꯔꯥ ꯂꯦꯞꯄꯗꯤ ꯅꯠꯇꯦ, ꯍꯥꯏꯐꯦꯠ ꯃꯤꯅ ꯑꯗꯨꯝ ꯍꯥꯏꯔꯒꯗꯤ ꯑꯗꯨꯝ ꯆꯠꯂꯤꯀꯣ꯫ ꯑꯗꯣ ꯑꯉꯥꯡꯁꯦ ꯀꯃꯥꯏꯅ ꯃꯦꯅꯦꯖ ꯇꯧꯒꯦꯁꯦ, ꯑꯩꯒꯤ ꯏꯄꯥꯝꯂꯣꯝꯗꯅꯦ, ꯁꯨꯝ ꯃꯥꯁꯦ ꯑꯩꯈꯣꯏ ꯏꯅꯝꯃꯁꯨ ꯑꯗꯨꯝ ꯂꯩꯌꯦꯕꯀꯣ꯫ ꯃꯣꯏ ꯃꯤ ꯑꯅꯤꯗꯣ ꯂꯩꯕꯅꯤꯅ ꯌꯨꯝꯗ ꯑꯗꯨꯝ ꯊꯝꯃꯦ꯫ ꯑꯗꯨꯒ ꯑꯗꯨꯃꯥꯏꯅ ꯇꯧꯔ ꯑꯩꯅ ꯏꯁꯩ ꯂꯣꯏꯔꯀꯥꯟꯗ ꯍꯜꯂꯛꯑꯀꯥꯟꯗ ꯑꯃꯨꯛ ꯂꯧꯏꯀꯣ꯫ ꯑꯗꯨꯒ ꯑꯩꯈꯣꯏꯒꯤ ꯑꯃꯔꯣꯝꯗ ꯏꯁꯩ ꯆꯠꯅꯕ ꯍꯣꯠꯅꯕꯒꯅꯦ, ꯑꯁ, ꯋꯥꯗꯤ ꯌꯥꯝ ꯋꯥꯏꯑꯦꯕ꯫ ꯃꯥꯅꯦ꯫ ꯑꯁ, ꯋꯥꯕꯗꯤ ꯀꯩ ꯍꯥꯏꯇꯥꯔꯦ, ꯍꯥꯏꯗꯤ ꯑꯉꯥꯡꯁꯤꯒ ꯆꯥꯎꯈ꯭ꯔꯒꯗꯤ ꯐꯕꯀꯣ꯫ ꯑꯩꯅ ꯁꯨꯝ ꯌꯥꯝꯅ ꯋꯥꯕꯩ ꯃꯇꯥꯡꯗ ꯁꯨꯝ ꯑꯩꯅ ꯄꯥꯝꯖꯗꯅ ꯁꯪꯀ꯭ꯔꯤꯇꯣꯟꯒ ꯆꯠꯂꯛꯏꯒꯁꯤꯁꯨ ꯋꯥꯔꯛꯇꯅ ꯑꯩ ꯆꯠꯅꯤꯡꯉꯛꯇ꯭ꯔꯦ ꯀꯥꯏꯅ ꯈꯜꯂꯛꯄꯁꯨ ꯌꯥꯎꯋꯦ꯫ ꯑꯉꯥꯡꯁꯦ ꯈꯔ ꯆꯥꯎꯔꯒꯗꯤ꯫ ꯍꯧꯖꯤꯛꯅ ꯑꯃꯨꯛ ꯈꯤꯇꯪ ꯐꯔꯦꯕꯀꯣ꯫ ꯑꯗꯩ ꯑꯩꯈꯣꯏꯒꯤ ꯁꯨꯝ ꯑꯩꯒꯤ ꯂꯣꯏꯁꯤꯟꯅꯕꯕꯨ ꯍꯣꯠꯅꯒꯗ꯭ꯔꯥ, ꯃꯥꯒꯤ ꯇꯧꯅꯕꯕꯨ, ꯑꯗꯣ ꯑꯩ ꯍꯧꯖꯤꯛꯇꯤ ꯉꯝꯅꯕꯗꯤ, ꯃꯦꯅꯦꯖꯃꯦꯟꯁꯦ ꯉꯝꯅꯕ ꯍꯣꯠꯅꯖꯔꯒꯁꯨ ꯑꯗꯨꯛꯀꯤ ꯃꯇꯤꯛ ꯑꯋꯥꯕ ꯀꯌꯥ ꯑꯃꯗꯤ ꯊꯦꯡꯅꯕꯤꯔꯤꯅꯦꯕ꯫ ꯋꯥꯏ꯫ ꯁꯤꯗꯕꯨ ꯑꯩꯈꯣꯏꯒꯤ ꯑꯣꯗꯤꯌꯦꯟꯁꯁꯤꯡꯅ ꯑꯩꯈꯣꯏ ꯁꯤꯡꯒꯔꯁꯤꯡꯁꯤꯕꯨ ꯅꯠꯇ꯭ꯔꯒ ꯑꯥꯔꯠꯀꯤ ꯂꯝꯗ ꯂꯩꯔꯤꯕꯁꯤꯕꯨ ꯁꯞꯄꯣꯔꯠ ꯇꯧꯕꯤꯔꯛꯏꯁꯦ ꯃꯁꯤꯃꯛꯅꯁꯨ ꯃꯈꯣꯏꯅ ꯎꯕꯤꯕꯗꯩꯅꯦ ꯍꯥꯏꯕꯁꯦ ꯑꯩꯅ ꯊꯝꯖꯕ, ꯈꯪꯖꯕ ꯉꯝꯃꯦ ꯁꯤ ꯔꯣꯁꯅꯤꯒꯤ ꯋꯥꯍꯩꯁꯤꯅ꯫ ꯑꯗꯣ ꯔꯣꯁꯅꯤ, ꯑꯩꯈꯣꯏꯒꯤ ꯁꯤ ꯁꯤꯡꯒꯔ ꯑꯃ ꯑꯣꯏꯅꯀꯣ, ꯃꯉꯣꯟꯗ ꯆꯪꯗ꯭ꯔꯕ ꯌꯥꯗ꯭ꯔꯕ ꯃꯥꯒꯤ ꯒꯨꯟꯁꯦ, ꯁꯨꯡꯌꯥꯎ ꯌꯥꯎꯗꯃꯛ ꯌꯥꯗ꯭ꯔꯕ ꯒꯨꯟꯁꯤꯡꯁꯦ ꯀꯔꯤ ꯀꯔꯤ ꯑꯣꯏꯕꯤꯒꯗꯒꯦ? ꯁꯤꯡꯒꯔ ꯑꯃ ꯑꯣꯏꯕ ꯍꯥꯏꯔꯒꯗꯤ ꯑꯩꯈꯣꯏꯒꯤ ꯃꯁꯥꯒꯤ ꯏꯟꯚꯣꯜꯚ ꯀꯣ, ꯀ꯭ꯋꯥꯂꯤꯇꯤ ꯑꯃ ꯑꯗꯨꯝ ꯂꯩꯕꯁꯤꯅꯗꯤ ꯑꯗꯨꯝ ꯀꯩ ꯍꯥꯏꯇꯥꯔꯦ, ꯃꯌꯥꯝꯒꯤ ꯃꯔꯛꯇꯒꯤꯀꯣ ꯉꯥꯟꯊꯣꯛꯄ ꯉꯝꯕ ꯍꯥꯏꯕꯗꯣ ꯑꯗꯨꯝ ꯑꯣꯏꯔꯅꯤ꯫ ꯑꯗꯨꯒ ꯍꯣꯠꯅꯕꯀꯣ, ꯔꯤꯌꯥꯁ ꯇꯧꯕ, ꯍꯣꯠꯅꯕ ꯀꯟꯕ, ꯑꯗꯨꯃ ꯌꯥꯎꯗꯕ ꯌꯥꯗ꯭ꯔꯦ꯫ ꯑꯗꯨꯒ ꯑꯣꯖꯥ ꯒꯨꯔꯨꯁꯦ ꯐꯖꯅ ꯅꯤꯡꯕ, ꯑꯣꯖꯥ ꯒꯨꯔꯨ ꯅꯥꯏꯗꯕꯁꯤꯃ ꯌꯥꯗ꯭ꯔꯦ꯫ ꯏꯁꯩ ꯐꯅ ꯍꯩꯔꯒꯁꯨꯀꯣ, ꯑꯣꯖꯥ ꯒꯨꯔꯨ ꯅꯥꯏꯕ, ꯑꯗꯒꯤ ꯊꯛꯁꯤ ꯈꯛꯁꯤ ꯅꯥꯏꯕ, ꯑꯗꯨꯝ ꯅꯥꯏꯕ꯫ ꯑꯗꯨꯒ ꯏꯟꯚꯣꯜꯚ ꯀ꯭ꯋꯥꯂꯤꯇꯤꯁꯤꯃꯗꯤ ꯑꯗꯨꯝ ꯗꯔꯀꯥꯔ ꯑꯣꯏꯕ꯭ꯔꯅ ꯅꯤꯡꯉꯦ ꯑꯩꯗꯤ꯫ ꯃꯥꯅꯦ, ꯔꯣꯁꯅꯤꯅ ꯐꯣꯡꯗꯣꯛꯄꯤꯔꯤꯁꯤꯅ ꯍꯥꯏꯔꯤꯁꯤꯅꯗꯤ ꯏꯁꯩ ꯐꯅ ꯍꯩꯔꯒꯁꯨ, ꯁꯨꯔ ꯐꯅ ꯇꯥꯔꯒꯁꯨ, ꯑꯦꯛꯇꯤꯡ ꯐꯅ ꯍꯩꯔꯒꯁꯨ, ꯍꯤꯔꯝ ꯈꯨꯗꯤꯡꯃꯛꯇ ꯂꯣꯏ ꯍꯩꯔꯒꯁꯨ, ꯉꯁꯥꯏꯒꯤ ꯔꯦꯁꯄꯦꯛ ꯑꯃꯗꯤ ꯗꯤꯁꯤꯄ꯭ꯂꯤꯟ ꯍꯥꯏꯁꯤꯅ ꯃꯁꯥꯗ ꯄꯨꯡꯌꯣꯝ ꯌꯣꯝꯃꯒ ꯌꯥꯎꯗ꯭ꯔꯤꯈꯩꯗꯤ, ꯑꯩꯈꯣꯏ ꯃꯇꯝ ꯀꯨꯏꯅ ꯁꯥꯡꯅ ꯃꯌꯥꯝꯒꯤ ꯁꯦꯕꯥ ꯇꯧꯕ ꯉꯝꯃꯣꯏ, ꯁꯤꯒꯤ ꯋꯥꯐꯝꯅꯦꯕ ꯐꯣꯡꯗꯣꯛꯄꯤꯔꯤꯁꯦ꯫ ꯑꯗꯨꯃꯛꯅꯦ, ꯌꯥꯝ ꯆꯨꯝꯕꯤꯕ ꯋꯥꯐꯝꯁꯦ ꯑꯩꯒꯤ ꯑꯣꯏꯕ ꯊꯃꯣꯏꯗꯁꯨ ꯑꯗꯨꯃꯛ ꯐꯥꯎꯖꯩꯌꯦꯕꯀꯣ꯫ ꯌꯥꯝ ꯅꯨꯡꯉꯥꯏꯖꯩ꯫ ꯑꯩꯈꯣꯏ ꯋꯥꯔꯤ ꯋꯥꯇꯥꯏ ꯁꯥꯟꯅꯕꯁꯦ ꯑꯩꯈꯣꯏ ꯑꯀꯛꯅꯕ ꯃꯇꯝ ꯑꯣꯏꯖꯕꯅꯤꯅ, ꯑꯩꯈꯣꯏ ꯃꯌꯥꯝꯅ ꯃꯃꯨꯠ ꯇꯥꯅ ꯌꯥꯝ ꯁꯥꯡꯅ ꯑꯩꯈꯣꯏꯒꯤ ꯁꯥꯟꯅꯕꯒꯤ ꯇꯥꯟꯖꯥꯁꯤ ꯈꯔ ꯐꯪꯖꯗꯦ꯫ ꯑꯩꯈꯣꯏꯒꯤ ꯚꯤꯌꯔꯁꯤꯡꯅꯁꯨ ꯁꯨꯡꯁꯣꯏ ꯁꯣꯏꯗꯅ ꯍꯦꯟꯅ ꯃꯈꯥ ꯇꯥꯅ ꯇꯥꯅꯤꯡꯕꯒꯤ ꯃꯇꯝꯁꯦ ꯇꯦꯟꯈꯤꯕꯒꯤ ꯅꯨꯡꯉꯥꯏꯇꯕ ꯈꯔꯗꯤ ꯐꯥꯎꯕꯤꯔꯝꯒꯅꯤ, ꯑꯗꯨꯕꯨ ꯑꯄꯦꯟ ꯄꯦꯟꯗ ꯀꯌꯥ ꯑꯃꯗꯤ ꯂꯩꯕꯤꯔꯝꯒꯅꯤ꯫ ꯃꯈꯥ ꯃꯇꯨꯡ ꯇꯥꯅ ꯑꯩꯈꯣꯏ ꯑꯃꯨꯛ ꯎꯅꯖꯕꯒꯤ ꯇꯥꯟꯖꯥ ꯂꯧꯖꯔꯒ ꯃꯈꯥ ꯇꯥꯅ ꯑꯃꯨꯛ ꯈꯨꯗꯣꯜ ꯇꯝꯖꯒꯦ꯫ ꯉꯁꯤꯒꯤ ꯑꯣꯏꯅꯗꯤ ꯔꯣꯁꯅꯤ, ꯑꯩꯈꯣꯏ ꯇꯣꯝ ꯇꯤꯚꯤꯒꯤ ꯀꯣꯐꯤ ꯋꯤꯠ ꯇꯣꯝ ꯑꯩꯈꯣꯏ ꯋꯥꯔꯤ ꯁꯥꯟꯅꯕꯒꯤ ꯃꯇꯥꯡ ꯑꯁꯤ ꯃꯇꯥꯡ ꯑꯁꯤꯗ ꯂꯣꯏꯁꯤꯟꯖꯔꯒꯦ꯫ ꯚꯤꯌꯔꯁ, ꯉꯁꯤꯒꯤ ꯑꯣꯏꯅꯗꯤ ꯀꯣꯐꯤ ꯋꯤꯠ ꯇꯣꯝ ꯃꯇꯥꯡ ꯑꯁꯤꯗ ꯂꯣꯏꯁꯤꯟꯖꯔꯦ꯫ ꯃꯊꯪꯒꯤ ꯅꯨꯃꯤꯠꯇ ꯑꯃꯨꯛ ꯑꯅꯧꯕ ꯒꯦꯁ ꯑꯃ ꯄꯨꯗꯨꯅ ꯂꯥꯛꯆꯒꯦ꯫ ꯄꯨꯝꯅꯃꯛꯇꯒꯤ ꯑꯌꯥꯕ ꯂꯧꯖꯔꯒ ꯉꯁꯤꯒꯤꯗꯤ ꯀꯥꯏꯅꯅꯕ ꯌꯥꯊꯪ ꯂꯧꯖꯔꯤ꯫